ꯍꯧꯖꯤꯛ ꯇꯥꯕꯤꯔꯁꯤ ꯔꯦꯗꯤꯑꯣ ꯂꯤꯂꯥ ꯆꯥꯁꯤ ꯃꯔꯨ ꯍꯨꯟꯗꯣꯛꯁꯤ ꯃꯇꯣꯡ꯫ ꯑꯩꯈꯣꯏꯒꯤ ꯏꯆꯥꯅꯨꯄꯥ ꯅꯤꯡꯍꯟꯕꯁꯦ, ꯃꯄꯥ ꯃꯃꯥ ꯑꯩꯈꯣꯏꯒꯤꯗꯤ ꯅꯨꯃꯤꯠ ꯊꯥꯒꯨꯝ ꯇꯥꯡꯅ ꯐꯪꯖꯕ ꯅꯥꯏꯇꯣꯝ ꯄꯣꯛꯆꯕ ꯏꯆꯥꯅꯤ꯫ ꯃꯥꯕꯨ ꯂꯥꯏꯔꯤꯛ ꯂꯥꯏꯁꯨ ꯅꯤꯡꯊꯤꯅ ꯇꯝꯍꯟꯗꯨꯅ ꯃꯇꯤꯛ ꯆꯥꯕ ꯑꯐꯕ ꯃꯤ ꯑꯣꯏꯍꯟꯅꯕ ꯁꯦꯝꯗꯕ ꯌꯥꯗꯦ꯫ ꯏꯆꯥꯅ ꯑꯆꯧꯕ ꯊꯕꯛ ꯇꯧꯔꯒ ꯏꯈꯨꯠ ꯆꯥꯕꯤ ꯏꯃꯧ ꯑꯃ ꯊꯤꯕꯤꯅꯤ꯫ ꯏꯁ, ꯏꯃꯧꯅꯒ ꯁꯦꯕꯥ ꯇꯧꯔꯒ ꯃꯣꯏ ꯕꯕꯥꯒ ꯑꯩꯒꯅ ꯏꯁꯨꯒꯤ ꯀꯨꯝꯍꯩ ꯌꯦꯡꯂꯒ ꯑꯋꯥ ꯑꯅꯥ ꯀꯥꯎꯖꯕ꯫ ꯑꯁ, ꯃꯇꯝꯗꯣ ꯊꯨꯅ ꯌꯧꯍꯟꯅꯤꯡꯈ꯭ꯔꯦꯗꯀꯣ꯫ ꯃꯄꯥ ꯃꯃꯥ ꯁꯥꯒꯩ ꯅꯥꯇꯩ ꯆꯦꯟꯊꯅ ꯄꯣꯛꯄ ꯃꯆꯥ, ꯃꯥꯇꯕꯨ ꯃꯤ ꯑꯣꯏꯅꯕ ꯍꯥꯏꯗꯨꯅ ꯑꯁꯨꯛ ꯋꯥꯅ ꯍꯣꯠꯅꯔꯤꯕ ꯑꯁꯤꯕꯨ ꯎꯠꯇ ꯘꯤ ꯍꯩꯕꯒꯨꯝ ꯊꯣꯛꯂꯕ꯫ ꯑꯣ, ꯄꯦꯟꯈꯤꯗ꯭ꯔꯦꯗ꯫ ꯑꯣ, ꯄꯦꯟꯈꯤꯗ꯭ꯔꯦꯗ꯫ ꯀꯔꯤꯅꯣ? ꯀꯔꯤ ꯇꯧꯔꯕꯒꯦ ꯃꯣꯏ ꯕꯕꯥ? ꯕꯣꯔꯗꯤꯡꯗ ꯅꯆꯥꯒꯤ ꯄꯩꯁꯥ ꯊꯤꯜꯂꯨꯅꯤ ꯆꯠꯈ꯭ꯔꯒ ꯑꯗꯨꯛ ꯁꯥꯎꯅ ꯍꯜꯂꯛꯂꯤꯕꯗꯨ? ꯅꯆꯥꯅ ꯀꯔꯤ ꯐꯠꯇꯕ ꯇꯧꯔꯝꯂꯕꯒꯦ ꯍꯥꯏꯕ? ꯅꯆꯥꯅꯨꯄꯥ ꯃꯔꯝ ꯑꯣꯛꯄꯗꯣ ꯒꯨꯂꯤ ꯆꯥꯔꯝꯕꯗꯒꯤ ꯑꯣꯖꯥꯁꯤꯡꯗꯨꯅ ꯐꯥꯗꯨꯅ ꯂꯩꯔꯝꯂꯦꯅꯦꯍꯦ꯫ ꯍꯧꯖꯤꯛꯇꯤ ꯑꯣꯖꯥꯁꯤꯡ ꯑꯗꯨꯅ ꯅꯤꯁꯥ ꯁꯤꯖꯤꯟꯅꯕ ꯑꯉꯥꯡꯁꯤꯡꯗꯤ ꯁ꯭ꯀꯨꯜ ꯑꯗꯨꯗ ꯊꯝꯕ ꯉꯝꯂꯔꯣꯏ, ꯑꯇꯩ ꯑꯉꯥꯡꯁꯤꯡ ꯑꯗꯨ ꯃꯇꯧ ꯇꯝꯂꯛꯀꯅꯤ ꯍꯥꯏꯗꯨꯅ ꯇꯥꯟꯊꯣꯛꯂꯛꯂꯦꯗꯅ꯫ ꯀꯔꯤꯅꯣ ꯍꯥꯏꯔꯤꯕꯁꯤꯕꯣ? ꯑꯩꯒꯤ ꯏꯆꯥꯕꯨ ꯅꯤꯁꯥ ꯆꯥꯔꯕꯀꯣ? ꯂꯥꯏꯔꯤꯛ ꯇꯝꯕꯒꯤ ꯃꯍꯨꯠꯇ ꯑꯗꯨꯛ ꯑꯣꯛꯇꯕ ꯐꯠꯇꯕ ꯊꯕꯛ ꯑꯗꯨꯕꯨ ꯀꯅꯥꯅ ꯆꯤꯟꯊꯤꯟꯕꯤꯔꯤꯕꯅꯣ? ꯏꯃꯥꯒꯤ ꯏꯕꯨꯡꯉꯣ! ꯏꯃꯥꯒꯤ ꯏꯕꯨꯡꯉꯣ! ꯏꯃꯥꯗꯤ ꯃꯥꯡꯖꯔꯦꯗꯅ! ꯑꯣꯖꯥꯁꯤꯡ ꯑꯗꯨꯅ ꯑꯉꯥꯡꯁꯤꯡ ꯑꯗꯨꯕꯨ ꯆꯦꯛꯁꯤꯟꯅ ꯁꯦꯟꯅꯕꯤꯗ꯭ꯔꯕ ꯍꯥꯏꯕ? ꯃꯈꯣꯏꯕꯨ ꯊꯥꯖꯗꯨꯅ ꯄꯤꯁꯛ ꯄꯤꯛꯂꯤꯉꯩꯗꯒꯤ ꯃꯈꯣꯏꯒꯤ ꯃꯈꯨꯠꯇ ꯁꯤꯟꯅꯔꯒ ꯕꯣꯞ ꯍꯤꯡꯆꯥꯕꯒꯤ ꯃꯈꯨꯠꯇ ꯁꯤꯟꯅꯕꯒꯨꯝ ꯊꯣꯛꯂꯕ? ꯑꯩꯗꯤ ꯃꯥꯡꯖꯔꯦꯗꯅ! ꯏꯃꯥꯒꯤ ꯏꯕꯨꯡꯉꯣ, ꯏꯃꯥꯗꯤ ꯃꯥꯡꯖꯔꯦꯗꯅ! ꯀꯞꯀꯅꯨ, ꯀꯞꯀꯅꯨꯀꯣ꯫ ꯇꯥꯅꯤꯡꯗꯦ ꯍꯥꯏꯔꯤꯁꯤꯅꯤ, ꯀꯞꯀꯅꯨ꯫ ꯅꯆꯥ ꯐꯠꯇ꯭ꯔꯒ ꯑꯣꯖꯥꯗ ꯇꯥꯏꯁꯤꯟꯕ ꯆꯨꯝꯕ꯭ꯔꯥ ꯍꯥ? ꯑꯣꯖꯥꯁꯤꯡ ꯑꯗꯨꯅ ꯃꯍꯩꯔꯣꯏ ꯈꯨꯗꯤꯡꯃꯛꯇ ꯑꯆꯥꯟ ꯃꯤꯔꯥꯏ ꯅꯥꯏꯗꯅ ꯆꯞ ꯃꯥꯟꯅꯅ ꯇꯥꯛꯄꯤ ꯇꯝꯕꯤꯔꯤꯕ ꯉꯥꯛꯇꯅꯤ ꯀꯣ꯫ ꯃꯍꯩꯗ ꯄꯨꯛꯅꯤꯡ ꯆꯪꯕ, ꯍꯥꯏꯕ ꯏꯟꯕ, ꯊꯛꯁꯤ ꯈꯥꯛꯁꯤ ꯈꯪꯕ, ꯍꯣꯠꯅꯕ ꯀꯟꯕ ꯃꯍꯩꯔꯣꯏꯁꯤꯡ ꯑꯗꯨꯗꯅꯦ ꯃꯤꯊꯣꯏ ꯃꯤꯍꯦꯟ ꯑꯣꯏꯈꯤꯕ ꯀꯣ꯫ ꯑꯇꯩ ꯑꯗꯨꯅꯅꯦ ꯃꯔꯛ ꯃꯍꯥꯗ ꯂꯩꯍꯧꯕ ꯉꯥꯛꯇꯅꯤ꯫ ꯄ꯭ꯔꯥꯏꯚꯦꯠ ꯁ꯭ꯀꯨꯜꯗ ꯇꯝꯗꯕ, ꯕꯣꯔꯗꯤꯡꯗ ꯊꯝꯗꯕ ꯑꯉꯥꯡ ꯀꯌꯥ ꯑꯃꯁꯨ ꯑꯆꯧ ꯑꯆꯧꯕ ꯑꯣꯐꯤꯁꯥꯔ ꯑꯣꯏꯗꯨꯅ ꯂꯩꯔꯤꯕ ꯉꯥꯛꯇꯅꯤ꯫ ꯃꯁꯥ ꯃꯁꯥꯅ ꯍꯣꯠꯅꯖꯕꯒꯤ ꯃꯈꯥ ꯄꯣꯟꯕ ꯉꯥꯛꯇꯅꯤꯅꯦ꯫ ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯗꯅ ꯍꯧꯖꯤꯛꯇꯤ ꯀꯩ ꯊꯣꯛꯂꯒꯦ ꯍꯥꯏꯕ? ꯍꯥ? ꯏꯁ, ꯀꯩꯔꯣꯏ ꯂꯩꯀꯥꯏ ꯑꯁꯤ ꯃꯃꯥꯡꯗ ꯑꯩꯗꯤ ꯁꯤꯕꯨ ꯁꯤꯅꯤꯡꯉꯦꯗ꯫ ꯃꯣꯏꯕꯥ, ꯑꯗꯨꯝꯅ ꯍꯥꯏꯍꯩꯗꯦ꯫ ꯇꯣꯛꯄꯤꯔꯣ꯫ ꯏꯆꯥꯗꯣ ꯏꯀꯥꯏ ꯅꯨꯡꯁꯤ ꯌꯥꯅꯗꯨꯅ ꯌꯨꯝꯗꯗꯤ ꯍꯟꯖꯤꯜꯂꯛꯇꯗꯅ ꯂꯝꯐꯩ ꯑꯃꯗ ꯆꯠꯈ꯭ꯔꯕꯗꯤ ꯑꯁ, ꯑꯩꯗꯤ ꯃꯥꯡꯖꯔꯦ꯫ ꯀꯗꯥꯏꯗꯅꯣ ꯑꯃꯨꯛꯇ ꯊꯤꯔꯨꯅꯕ ꯇꯧꯁꯦ꯫ ꯏꯆꯥꯗꯣ ꯃꯊꯟꯇꯅꯦ꯫ ꯑꯃꯨꯛꯇꯗꯤ ꯊꯤꯔꯨꯁꯦꯃꯤ ꯃꯣꯏꯕꯥ꯫ ꯉꯔꯥꯛꯄꯤ, ꯑꯩꯈꯣꯏ ꯌꯨꯝ ꯌꯧꯔꯦ꯫ ꯆꯪꯉꯁꯤ ꯂꯥꯛꯑꯣ꯫ ꯌꯦꯡꯉꯨ ꯇꯨ, ꯃꯥꯡꯒꯣꯟꯗ ꯋꯥꯔꯤ ꯁꯥꯟꯅꯔꯤꯁꯦ ꯑꯩꯈꯣꯏꯒꯤ ꯏꯃꯥꯒ ꯕꯕꯥꯒꯅꯦ꯫ ꯅꯪ ꯀꯩꯝꯇ ꯈꯟꯒꯅꯨꯀꯣ꯫ ꯑꯦ, ꯀꯔꯤꯅꯣ ꯅꯤꯡꯍꯟꯕ, ꯅꯪꯅ ꯉꯥꯡꯉꯤꯗꯨꯕꯣ? ꯑꯩꯗꯤ ꯀꯣꯏꯔꯨꯁꯤ ꯍꯥꯏꯕꯗꯨꯗ ꯏꯆꯝ ꯆꯝꯅ ꯊꯣꯛꯂꯛꯄꯅꯦ꯫ ꯅꯠꯇꯦ, ꯅꯪꯒꯤꯁꯤꯕꯨ ꯑꯩꯕꯨ ꯂꯧꯅꯝ ꯇꯧꯗꯨꯅ ꯆꯦꯜꯂꯛꯂꯤꯕ ꯍꯥꯏꯗꯨꯔꯣ? ꯑꯩꯗꯤ ꯉꯝꯃꯣꯏꯀꯣ꯫ ꯉꯔꯥꯛꯄꯤ, ꯅꯪ ꯑꯗꯨꯃꯥꯏꯅ ꯇꯧꯒꯅꯣꯕꯁꯦ꯫ ꯑꯩ ꯅꯪꯕꯨ ꯊꯃꯣꯏ ꯁꯦꯡꯅ ꯅꯨꯡꯁꯤ꯫ ꯁꯦ, ꯑꯩꯒꯤ ꯃꯥꯏ ꯉꯥꯛꯑꯣꯕ꯫ ꯑꯩꯈꯣꯏꯒꯤ ꯏꯃꯥꯒ ꯕꯕꯥꯒꯁꯦ ꯃꯕꯨꯛ ꯌꯥꯝ ꯐꯕꯅꯦ꯫ ꯑꯩꯅ ꯍꯥꯏꯔꯤꯈꯩꯁꯨ ꯂꯣꯏꯅ ꯌꯥꯏ꯫ ꯑꯗꯣ ꯅꯪꯁꯨ ꯂꯨꯅ ꯇꯧꯕꯤꯅꯦꯕ꯫ ꯁꯦ, ꯂꯥꯛꯑꯣ, ꯂꯥꯛꯑꯣ ꯍꯥꯏꯕꯅꯦ꯫ ꯂꯥꯛꯑꯣ, ꯆꯪꯉꯣꯕꯁꯦ꯫ ꯁꯦ, ꯂꯥꯛꯑꯣꯕ꯫ ꯑꯩꯕꯨ꯫ ꯀꯅꯥ ꯀꯅꯥꯅꯣꯅꯦ ꯑꯩꯈꯣꯏꯒꯤ ꯊꯣꯡꯒꯥꯜ ꯑꯁꯤꯗ ꯋꯥꯔꯤ ꯁꯥꯔꯤꯕꯁꯤꯕꯣ? ꯍꯩꯃꯥ, ꯏꯆꯥꯅꯨꯄꯥ ꯅꯤꯡꯍꯟꯕꯅꯤꯅꯦꯍꯦ꯫ ꯃꯃꯥꯟꯅꯕ ꯑꯃꯁꯨ ꯌꯥꯎꯔꯤ꯫ ꯃꯣꯏ ꯕꯕꯥ, ꯅꯆꯥꯅꯨꯄꯥ ꯂꯥꯛꯂꯦ꯫ ꯏꯃꯥꯒꯤ ꯏꯕꯨꯡꯉꯣ! ꯏꯃꯥꯒꯤ ꯏꯕꯨꯡꯉꯣ! ꯂꯥꯛꯑꯣ, ꯂꯥꯛꯑꯣ, ꯆꯪꯂꯛꯑꯣ꯫ ꯏꯃꯥ ꯃꯩ ꯑꯣꯛꯄꯤꯒꯦ꯫ ꯂꯥꯛꯑꯣ, ꯂꯥꯛꯑꯣ, ꯏꯃꯥꯒꯤ ꯅꯥꯛꯇ ꯆꯪꯂꯛꯑꯣ, ꯂꯥꯛꯑꯣ꯫ ꯍꯦ, ꯅꯄꯥ ꯅꯃꯥ ꯂꯩꯈꯥ ꯇꯥꯅ ꯄꯣꯛꯄ ꯃꯆꯥ! ꯅꯪ ꯌꯨꯝ ꯑꯁꯤꯗ ꯀꯩꯗꯧ ꯂꯥꯛꯂꯤꯕꯅꯣ? ꯍꯥ? ꯌꯣꯜꯂꯨꯈꯣ! ꯅꯄꯥ ꯅꯃꯥ ꯑꯩꯈꯣꯏꯁꯦ ꯂꯩꯀꯥꯏ ꯈꯨꯗꯤꯡ, ꯂꯩꯔꯛ ꯈꯨꯗꯤꯡ, ꯌꯨꯝꯊꯣꯡ ꯈꯨꯗꯤꯡ ꯆꯠ ꯆꯠꯇꯨꯅ ꯌꯣꯜꯂꯨꯀꯣ꯫ ꯕꯕꯥ꯫ ꯀꯔꯤꯒꯤ ꯌꯨꯝꯁꯤꯗ ꯍꯟꯖꯤꯜꯂꯛꯂꯤ? ꯍꯥ? ꯀꯔꯤꯒꯤ ꯌꯨꯝꯁꯤꯗ ꯍꯟꯖꯤꯜꯂꯛꯂꯤꯕꯅꯣ? ꯃꯇꯥ ꯑꯃꯅꯤꯅꯦ ꯁꯤꯗꯤ꯫ ꯇꯣꯛꯄꯤꯔꯣ, ꯀꯩꯗꯧꯒꯦ ꯃꯣꯏꯕꯥ? ꯃꯃꯥꯟꯅꯕ ꯑꯃꯁꯨ ꯌꯥꯎꯔꯤ꯫ ꯃꯤꯒꯤ ꯃꯥꯡꯗ ꯐꯖꯗꯦ ꯍꯥꯏꯕ꯫ ꯑꯩ, ꯅꯨꯄꯤ ꯃꯆꯥꯁꯤꯅ ꯀꯅꯥꯅꯣ? ꯅꯪꯒ ꯕꯣꯔꯗꯤꯡꯗ ꯂꯥꯏꯔꯤꯛ ꯇꯝꯃꯤꯟꯅꯕ꯭ꯔꯥ? ꯍꯥ? ꯅꯪꯕꯨ ꯊꯤꯜꯂꯛꯄ ꯑꯣꯏꯔꯕꯗꯤ ꯉꯜꯂꯤꯉꯩꯁꯤꯗ ꯃꯌꯨꯝꯗ ꯆꯠꯍꯟꯈꯣ꯫ ꯕꯕꯥ, ꯆꯠꯍꯟꯈꯣꯀꯣ꯫ ꯃꯥ, ꯑꯩ ꯊꯤꯜꯂꯛꯄ ꯅꯠꯇꯦ, ꯕꯕꯥ꯫ ꯊꯤꯜꯂꯛꯄ ꯅꯠꯇ꯭ꯔꯗꯤ ꯀꯔꯤꯅꯣꯅꯦ, ꯍꯥ? ꯕꯕꯥ, ꯃꯥꯁꯦ, ꯕꯕꯥ, ꯑꯩꯅ ꯆꯦꯜꯂꯛꯄꯅꯦ, ꯕꯕꯥ꯫ ꯂꯣꯏꯔꯦꯗꯅ꯫ ꯑꯁꯨꯛ ꯑꯉꯥꯡ ꯑꯣꯏꯔꯤꯕ ꯅꯈꯣꯏꯅ ꯌꯨꯝ ꯄꯥꯟꯕꯒꯤ ꯋꯥꯈꯜꯒꯁꯨ ꯈꯜꯂꯕꯀꯣ? ꯅꯠꯇꯦ, ꯅꯈꯣꯏꯕꯨ ꯅꯕꯨꯛ ꯊꯥꯛꯆꯕ ꯉꯝꯂꯗ꯭ꯔꯣ? ꯍꯥ? ꯅꯕꯨꯛ ꯊꯥꯛꯆꯕ ꯉꯝꯂꯗ꯭ꯔꯥ ꯍꯥꯏꯕ? ꯀꯥꯟꯅꯗꯦ, ꯀꯥꯟꯅꯗꯦ꯫ ꯑꯣꯏꯕ ꯌꯥꯔꯣꯏꯗꯕ ꯋꯥꯅꯤꯀꯣ꯫ ꯉꯜꯂꯤꯉꯩꯁꯤꯗ ꯅꯨꯄꯤ ꯃꯆꯥꯁꯦ ꯃꯌꯨꯝꯗ ꯊꯤꯟꯗꯣꯛꯂꯨꯆꯣ, ꯆꯠꯂꯣ꯫ ꯆꯠꯂꯣ꯫ ꯑꯩ ꯉꯝꯃꯣꯏ, ꯑꯩ ꯉꯝꯃꯣꯏ ꯍꯥꯏꯁꯤꯅꯤꯀꯣ, ꯕꯕꯥ꯫ ꯑꯦ, ꯅꯪꯅ ꯉꯝꯗ꯭ꯔꯒꯅ ꯅꯃꯥꯒ ꯑꯩꯒ ꯆꯠꯂꯒ ꯊꯤꯜꯂꯨꯕ ꯇꯥꯔꯦꯗꯅ꯫ ꯕꯕꯥ, ꯉꯁꯤꯅꯦ ꯑꯩ ꯁꯥꯎꯔꯛꯇꯅꯅꯦ, ꯀꯗꯥꯏꯗꯅꯣ ꯆꯠꯂ ꯀꯣꯛ ꯁꯤꯖꯔꯨꯅꯤꯀꯣ ꯑꯩ꯫ ꯁꯤꯔꯨꯆꯣ, ꯆꯠꯂꯣ꯫ ꯑꯐ ꯐꯠꯇ ꯋꯥꯈꯜ ꯈꯟꯕ ꯉꯝꯗꯕ ꯅꯪꯗꯤ ꯁꯤꯈꯤꯕꯅ ꯍꯦꯟꯅ ꯐꯩ꯫ ꯃꯥꯂꯦꯝ ꯂꯨꯝꯅꯅꯕꯅꯤ꯫ ꯁꯤꯈ꯭ꯔꯣ, ꯆꯠꯂꯣ꯫ ꯀꯔꯤꯅꯣ ꯏꯕꯨꯡꯉꯣ, ꯅꯪꯅ ꯍꯥꯏꯔꯤꯕꯗꯨꯕꯣ? ꯅꯄꯥꯅ ꯍꯥꯏꯔꯤꯕꯁꯦ ꯅꯪꯒꯤ ꯐꯅꯅꯕꯅꯦ꯫ ꯅꯤꯡꯍꯟꯕ, ꯑꯩ ꯆꯠꯈ꯭ꯔꯒꯦ꯫ ꯉꯔꯥꯛꯄꯤ, ꯅꯪ ꯆꯠꯈꯤꯕ ꯌꯥꯔꯣꯏ꯫ ꯅꯪꯅ ꯆꯠꯈ꯭ꯔꯗꯤ ꯑꯩ ꯏꯇꯣꯝꯇ ꯁꯤꯖꯅꯤ ꯍꯥꯏꯁꯤꯅꯤꯀꯣ, ꯉꯔꯥꯛꯄꯤ꯫ ꯏꯃꯥꯒꯤ ꯏꯕꯨꯡꯉꯣ꯫ ꯑꯁ, ꯑꯩ ꯈꯥꯡꯕꯗ ꯋꯥꯔꯦꯗꯀꯣ, ꯈꯥꯡꯕꯗ ꯋꯥꯔꯦꯗꯀꯣ꯫ ꯁꯥꯎꯒꯠꯄꯤꯒꯅꯨ, ꯃꯣꯏꯕꯥ꯫ ꯇꯞꯊꯕꯤꯌꯨ꯫ ꯑꯃꯁꯨ ꯑꯃꯁꯨ ꯐꯅꯕ ꯏꯪꯊꯅ ꯈꯟꯅꯁꯤ꯫ ꯏꯕꯦꯝꯃ, ꯏꯆꯥꯗꯤ ꯀꯔꯤ ꯂꯩꯀꯥꯏꯗꯒꯤꯅꯣ? ꯏꯃꯥ ꯕꯕꯥꯒꯤ ꯃꯤꯡꯅ ꯀꯔꯤ ꯀꯧꯏ? ꯌꯨꯝꯅꯥꯛꯅ ꯀꯔꯤꯅꯣ? ꯏꯃꯥ, ꯃꯈꯥ ꯂꯩꯀꯥꯏꯒꯤ ꯈꯨꯟꯗꯣꯟꯗꯒꯤꯅꯦ꯫ ꯕꯕꯥꯗꯤ ꯂꯩꯈꯤꯗ꯭ꯔꯦ꯫ ꯏꯃꯥꯒꯤ ꯃꯤꯡꯅ ꯊꯣꯛꯆꯣꯝ ꯑꯣꯡꯕꯤ ꯄꯥꯐꯣꯔ ꯀꯧꯋꯦ꯫ ꯑꯣ, ꯑꯣ꯫ ꯏꯃꯥ ꯏꯆꯥꯗ ꯂꯩꯖꯕꯅꯦ꯫ ꯑꯗꯨꯗꯤ ꯌꯦꯛꯇꯤ ꯊꯣꯛꯇ꯭ꯔꯦ꯫ ꯏꯃꯥ, ꯏꯃꯥꯅ ꯐꯅꯕꯁꯤ ꯂꯧꯔꯣ꯫ ꯑꯩ ꯏꯃꯨꯡ ꯆꯪꯉꯦ, ꯏꯃꯥ꯫ ꯆꯣ, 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 ꯆꯪꯉꯨ, ꯆꯪꯉꯨ꯫ ꯏꯃꯧ ꯏꯕꯦꯝꯃ, ꯅꯪ ꯅꯠꯇꯕ ꯋꯥꯈꯜ ꯈꯟꯒꯅꯨ꯫ ꯏꯃꯨꯡꯗ ꯆꯪꯂꯁꯤ꯫ ꯅꯐꯤ ꯅꯔꯣꯟꯒ ꯍꯣꯡꯅꯕ ꯇꯧꯔꯨꯔꯁꯤ ꯂꯥꯛꯑꯣ꯫ ꯏꯃꯥꯅꯅꯦ, ꯐꯅꯕ ꯄꯨꯝꯅꯃꯛ ꯁꯤꯟꯒꯅꯤ꯫ ꯁꯤꯜꯂꯨ, ꯁꯤꯜꯂꯨ꯫ ꯅꯪ ꯐꯅꯕ ꯁꯤꯜꯂꯨꯀꯣ꯫ ꯅꯨꯡꯉꯥꯏꯗꯧꯔꯤ, ꯅꯨꯡꯉꯥꯏꯗꯧꯔꯤꯗ ꯑꯊꯦꯕ ꯑꯩꯒꯤ ꯄꯨꯟꯁꯤꯁꯦ꯫ ꯄꯣꯔꯛꯂꯤꯕ ꯅꯨꯄꯤ ꯃꯆꯥ ꯑꯁꯤꯒꯤ ꯃꯃꯥꯗꯨ ꯂꯩꯀꯥꯏ ꯑꯗꯨꯗ ꯄꯥꯐꯣꯔ ꯈꯨ ꯄꯥꯏꯕꯤ ꯍꯥꯏꯗꯨꯅ ꯁꯦꯒꯥꯛ ꯀꯥꯏꯅ ꯈꯪꯅꯔꯤꯕꯅꯤ꯫ ꯀꯤꯅꯗꯨꯅ ꯂꯩꯀꯥꯏꯗꯨꯒꯤ ꯃꯤ ꯀꯅꯥꯝꯇꯁꯨ ꯆꯪꯅꯗꯕ ꯏꯃꯨꯡꯅꯤ꯫ ꯅꯨꯡꯉꯥꯏꯗꯣꯔꯤꯗ, ꯀꯨꯝꯍꯩ ꯅꯨꯡꯉꯥꯏꯗꯣꯔꯤꯗ꯫ ꯑꯩꯒꯤ ꯏꯆꯥꯅꯨꯄꯤ ꯉꯔꯥꯛꯄꯤꯗꯣ ꯉꯔꯥꯡꯗꯒꯤ ꯌꯨꯝꯗ ꯍꯟꯖꯤꯜꯂꯛꯇ꯭ꯔꯤꯕ ꯑꯁꯤꯕꯨ ꯃꯇꯝꯅ ꯐꯠꯇꯕꯅꯦ꯫ ꯀꯗꯥꯏꯗꯅꯣ ꯑꯩꯅ ꯍꯧꯖꯤꯛ ꯊꯤꯔꯨꯒꯗꯕ ꯑꯁꯤꯕꯨ? ꯍꯪꯕ ꯌꯥꯕ ꯀꯌꯥꯁꯨ ꯍꯪꯂꯨꯔꯦ, ꯀꯅꯥ ꯑꯃꯠꯇ ꯈꯪꯉꯤ ꯀꯧꯕ ꯍꯥꯏꯔꯛꯇꯦ꯫ ꯑꯁꯤꯗꯕꯨ ꯀꯔꯤꯅꯣ ꯑꯩꯅ ꯍꯧꯖꯤꯛ ꯇꯧꯒꯗꯕ? ꯀꯔꯤꯒꯨꯝꯕ ꯆꯦꯜꯂꯝꯕ ꯑꯣꯏꯔꯕꯗꯤ ꯐꯩꯗꯣ, ꯃꯗꯨ ꯅꯠꯇꯗꯅ ꯐꯠꯇ ꯅꯨꯡꯗ ꯊꯣꯛꯂꯝꯂꯕꯗꯤ, ꯏꯁ, ꯀꯔꯤꯅꯣ ꯑꯩꯅ ꯇꯧꯒꯗꯕ? ꯇꯌꯥꯏ, ꯌꯨꯝꯒꯤ ꯑꯉꯥꯡꯁꯤꯡꯅ ꯇꯥꯛꯂꯛꯄ ꯊꯣꯡꯒꯥꯟꯗꯨ ꯃꯁꯤ ꯑꯣꯏꯔꯝꯒꯗꯧ ꯃꯥꯜꯂꯤ꯫ ꯆꯪꯂꯒ ꯍꯦꯛꯇ ꯍꯪꯁꯤꯔꯥ? ꯍꯪꯂꯁꯤ ꯏꯕꯨꯡꯉꯣ, ꯑꯩꯁꯨ ꯑꯣꯏꯔꯝꯒꯗꯧ ꯃꯥꯜꯂꯤ ꯈꯜꯂꯤꯕꯅꯤ꯫ ꯀꯅꯥ ꯀꯅꯥ ꯑꯣꯏꯔꯒꯕ ꯊꯣꯡꯒꯥꯟꯗ ꯐꯤꯉꯧ ꯁꯦꯠꯄ ꯅꯤꯄꯥ ꯑꯍꯨꯝ ꯆꯪꯂꯛꯂꯤꯕꯁꯤꯕꯣ? ꯍꯥꯏꯗꯣꯛꯄ ꯂꯥꯛꯄ ꯑꯣꯏꯔꯝꯂꯕꯗꯤ ꯐꯈ꯭ꯔꯅꯤꯗꯀꯣ, ꯍꯦ ꯏꯁꯣꯔ ꯏꯕꯨꯡꯉꯣ꯫ ꯑꯣ, ꯀꯔꯤꯒꯨꯝꯕ ꯑꯝꯇ ꯍꯪꯖꯒꯦꯕ꯫ ꯀꯔꯤ ꯑꯣꯏꯔꯕꯅꯣ? ꯌꯨꯝꯁꯤꯕꯨ ꯉꯔꯥꯛꯄꯤꯒꯤ ꯃꯃꯥ ꯄꯥꯐꯣꯔꯒꯤ ꯑꯣꯏꯕꯤꯔꯕ꯭ꯔꯥ? ꯃꯥꯅꯤ, ꯃꯥꯅꯤ꯫ ꯀꯔꯤ ꯇꯥꯛꯄꯤꯒꯗꯕ? ꯕꯦꯝꯃ, ꯄꯥꯈꯠꯄꯤꯒꯅꯨ꯫ ꯑꯩꯈꯣꯏ ꯅꯨꯄꯤ ꯆꯦꯜꯂꯛꯄꯒꯤ ꯄꯥꯎ ꯍꯟꯕ ꯂꯥꯛꯆꯕꯅꯤ꯫ ꯃꯌꯥꯝ ꯃꯥꯡꯒꯣꯜꯂꯣꯝꯗ ꯂꯦꯡꯈꯠꯄꯤꯔꯛꯑꯣ꯫ ꯐꯤꯗꯥꯁꯤꯗ ꯂꯦꯡꯁꯤꯟꯕꯤꯌꯨ꯫ ꯐꯅꯤ, ꯐꯅꯤ, ꯏꯕꯦꯝꯃ꯫ ꯌꯥꯏꯃ꯫ ꯖꯥꯏ, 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 ꯈꯨꯔꯨꯝꯖꯔꯤ, ꯖꯥꯏ, ꯖꯥꯏ꯫ ꯖꯥꯏ, ꯖꯥꯏ, ꯖꯥꯏ꯫ ꯁꯨꯝꯗꯧꯕꯅꯤ꯫ ꯉꯔꯥꯡꯗꯣ ꯑꯩꯒꯤ ꯏꯆꯥꯅꯨꯄꯥ ꯅꯤꯡꯍꯟꯕꯅꯅꯦ, ꯏꯕꯦꯝꯃꯒꯤ ꯏꯆꯥꯅꯨꯄꯤ ꯉꯔꯥꯛꯄꯤꯗꯣ ꯄꯨꯗꯨꯅ ꯂꯥꯛꯂꯦꯅꯦꯍꯦ꯫ ꯃꯁꯥ ꯃꯁꯥ ꯈꯪꯅ ꯆꯥꯟꯅꯖꯕ ꯅꯨꯡꯁꯤꯅꯕꯅꯤ ꯁꯨꯝ ꯍꯥꯏ꯫ ꯃꯗꯨꯒꯤ ꯄꯥꯎ ꯍꯥꯏꯕ ꯂꯥꯛꯆꯔꯤꯕꯅꯤꯅꯦ ꯑꯩꯈꯣꯏꯁꯦ꯫ ꯅꯨꯡꯉꯥꯏꯔꯦ ꯇꯥꯏꯕꯨꯡꯉꯣ꯫ ꯃꯇꯝ ꯐꯠꯇꯕꯁꯤꯗ ꯀꯔꯤ ꯀꯔꯤꯅꯣ ꯄꯪꯈꯟꯗ ꯈꯟꯖꯤꯟꯗꯨꯅ ꯅꯨꯡꯁꯥ ꯌꯥꯝꯅ ꯊꯤꯔꯨꯔꯕꯅꯤ ꯅꯆꯦꯗꯤ꯫ ꯀꯔꯤꯅꯣꯅꯦ? ꯇꯥꯏꯕꯨꯡꯉꯣꯁꯨ ꯑꯃꯨꯛ ꯀꯧꯏ, ꯅꯆꯦꯁꯨ ꯑꯃꯨꯛ ꯀꯧꯏ꯫ ꯆꯍꯤꯕꯨ ꯀꯌꯥ ꯁꯨꯔꯕꯖꯥꯠꯅꯣ ꯃꯁꯤꯕꯣ? ꯍꯥ? ꯀꯝꯗꯧꯕ ꯇꯥꯏꯕꯨꯡꯉꯣ? ꯏꯕꯦꯝꯃꯒꯤ ꯏꯆꯥꯅꯨꯄꯤꯁꯤ ꯆꯍꯤ ꯀꯌꯥꯃꯨꯛꯀ ꯁꯨꯔꯝꯂꯒꯗꯒꯦ ꯍꯥꯏꯕꯅꯤꯗ꯫ ꯑꯣ, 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 ꯆꯍꯤꯒꯤꯕꯨꯗꯤ ꯃꯌꯨꯝ ꯄꯥꯟꯕ ꯌꯥꯔꯕꯅꯤꯗ꯫ ꯆꯍꯤ 16ꯀꯨꯝꯕ ꯁꯨꯔꯝꯕ ꯌꯥꯔꯦ꯫ ꯑꯗꯨꯗꯤ ꯑꯉꯥꯡ ꯌꯥꯝ ꯑꯣꯏꯔꯤꯅꯤ ꯍꯥꯏꯔꯤꯁꯤꯅꯗꯤ꯫ ꯏꯕꯦꯝꯃ, ꯀꯔꯤꯒꯨꯝꯕ ꯋꯥꯐꯝ ꯑꯝꯇ ꯁꯨꯝ ꯍꯧꯗꯣꯛꯆꯒꯦ, ꯍꯥ? ꯁꯨꯝ ꯈꯟꯅꯁꯤ ꯍꯥꯏꯕꯒꯤ ꯋꯥꯅꯤꯀꯣ, ꯂꯥꯟꯅꯗꯤ ꯈꯟꯕꯤꯒꯅꯨꯀꯣ꯫ ꯍꯦꯛꯇ ꯍꯥꯏꯕꯤꯌꯨ, ꯗꯥ ꯏꯕꯨꯡꯉꯣ꯫ ꯀꯔꯤꯁꯨ ꯍꯪꯒꯣꯏꯕꯤꯒꯅꯨ ꯅꯆꯦꯗ꯫ ꯁꯨꯝꯗꯧꯕꯅꯤ, ꯑꯩꯒꯤ ꯑꯉꯥꯡꯗꯨꯁꯨ ꯆꯍꯤ 17ꯀꯨꯝꯕꯒꯪꯒꯗꯤ ꯁꯨꯔꯝꯂꯒꯅꯤ꯫ ꯑꯉꯥꯡ ꯑꯅꯤꯃꯛ ꯆꯍꯤ ꯌꯥꯝꯅ ꯅꯧꯔꯤꯅꯦ, ꯌꯨꯝ ꯄꯥꯟꯕ ꯃꯇꯝ ꯆꯐꯥꯠꯇ꯭ꯔꯤ꯫ ꯃꯃꯥꯡꯉꯩꯒꯤ ꯃꯇꯝꯗ ꯆꯍꯤ ꯅꯧꯅ ꯌꯨꯝ ꯄꯥꯟꯕ ꯆꯠꯅꯔꯝꯂꯕꯁꯨ, ꯍꯧꯖꯤꯛꯀꯤ ꯃꯇꯝꯗꯗꯤ ꯅꯨꯄꯥꯅ ꯆꯍꯤ 21, ꯑꯗꯨꯒ ꯅꯨꯄꯤꯅ ꯆꯍꯤ 18 ꯁꯨꯗ꯭ꯔꯕꯗꯤ ꯌꯨꯝ ꯄꯥꯟꯕ ꯌꯥꯗꯦ ꯍꯥꯏꯗꯅ ꯁꯔꯀꯥꯔꯒꯤ ꯑꯀꯟꯕ ꯑꯥꯏꯟ ꯑꯃꯁꯨ ꯂꯩꯔꯤꯗꯣ꯫ ꯑꯗꯨꯅ ꯌꯥꯔꯒꯗꯤ꯫ ꯂꯥꯟꯅ ꯈꯟꯕꯤꯒꯅꯨꯀꯣ꯫ ꯅꯨꯄꯤ ꯃꯆꯥꯁꯤ ꯄꯥꯝꯗꯦ ꯈꯣꯠꯇꯦ ꯍꯥꯏꯕꯒꯤ ꯋꯥꯗꯤ ꯅꯠꯆꯗꯦ꯫ ꯃꯅꯨꯡ ꯃꯇꯝ ꯆꯥꯔꯒ ꯂꯨꯍꯣꯡ ꯈꯣꯡꯗꯣꯡꯕꯤꯅꯕ ꯈꯟꯅꯁꯤ ꯍꯥꯏꯕꯒꯤ ꯋꯥꯅꯤ꯫ ꯊꯥꯖꯕꯤꯅꯕ ꯋꯥꯔꯣꯏ ꯄꯣꯠ ꯄꯨꯊꯣꯛꯑꯒ ꯊꯝꯁꯤ ꯍꯥꯏꯔꯁꯨ ꯑꯩꯈꯣꯏꯒꯤꯗꯤ ꯀꯥꯏꯗꯦ꯫ ꯀꯔꯤ ꯋꯥꯅꯣꯗ? ꯑꯩꯕꯨ ꯀꯅꯥ ꯂꯩꯇꯦ ꯍꯥꯏꯗꯅ ꯌꯥꯔꯅꯤ ꯃꯇꯥꯒꯨꯝ ꯄꯪꯍꯥꯏ ꯍꯥꯏꯕꯗꯤ ꯇꯧꯕꯤꯅꯨ꯫ ꯃꯤꯒꯤ ꯃꯃꯥꯡꯗ ꯏꯆꯥꯅꯨꯄꯤꯁꯦ ꯆꯦꯜꯂꯨꯔꯕꯅꯤ ꯍꯥꯏꯅ ꯄꯥꯎꯊꯣꯛꯅꯕꯗꯣ ꯑꯩ ꯄꯥꯝꯖꯗꯦ꯫ ꯑꯁ, ꯅꯦ ꯇꯥꯅ ꯉꯥꯡꯅꯕ ꯌꯥꯔꯣꯏꯗꯣꯔꯤ ꯇꯧꯔꯤꯁꯦ꯫ ꯇꯥ ꯏꯕꯨꯡꯉꯣꯒꯤ ꯏꯆꯥꯅꯨꯄꯥꯁꯤꯕꯨ ꯍꯧꯖꯤꯛ ꯀꯔꯤ ꯀꯔꯤ ꯍꯣꯠꯅꯕꯤꯔꯤꯕꯒꯦ? ꯏꯕꯦꯝꯃ, ꯀꯔꯤꯕꯨ ꯍꯥꯏꯗꯧꯅꯣ ꯈꯪꯗ꯭ꯔꯦꯗ꯫ ꯉꯔꯥꯡꯗꯣ ꯗꯥꯛꯇꯔ ꯇꯝꯕ ꯂꯣꯏꯔꯗꯅ ꯃꯣꯏꯒꯤ ꯑꯣꯖꯥꯁꯤꯡꯅꯅꯦ ꯕꯣꯔꯗꯤꯡꯗꯒꯤ ꯇꯥꯟꯊꯣꯔꯛꯂꯦ꯫ ꯃꯗꯨꯗ ꯏꯀꯥꯏ ꯈꯥꯡꯗꯒꯤ ꯅꯆꯥꯅꯨꯄꯤꯁꯤ ꯄꯨꯔꯛꯂꯦ ꯍꯥꯏꯕ ꯇꯥꯏ꯫ ꯍꯥ? ꯗꯥꯛꯇꯔ ꯇꯝꯕ ꯂꯣꯏꯔꯦ ꯍꯥꯏꯕ? ꯅꯨꯡꯉꯥꯏꯔꯦ, ꯅꯨꯡꯉꯥꯏꯔꯦ꯫ ꯇꯥ ꯏꯕꯨꯡꯉꯣ, ꯅꯆꯦ ꯅꯨꯡꯉꯥꯏꯔꯦ꯫ ꯑꯩꯒꯤ ꯏꯆꯥꯅꯨꯄꯤ ꯉꯔꯥꯛꯄꯤ ꯗꯥꯛꯇꯔꯗ ꯃꯌꯨꯝ ꯄꯥꯜꯂꯕ꯫ ꯅꯨꯡꯉꯥꯏꯔꯦ, ꯅꯨꯡꯉꯥꯏꯔꯦ꯫ ꯅꯨꯡꯉꯥꯏꯅꯤ, ꯅꯨꯡꯉꯥꯏꯅꯤ꯫ ꯁꯣꯅꯣ ꯆꯨꯕ꯭ꯔꯥ ꯀꯔꯤꯅꯣ? ꯑꯗꯨ ꯏꯕꯦꯝꯃ, ꯅꯨꯄꯤ ꯃꯆꯥ ꯊꯤꯜꯂꯛꯄꯒꯤ ꯋꯥꯐꯝꯁꯤꯅ ꯀꯝꯗꯧꯁꯦ ꯍꯥꯏꯕ? ꯇꯥ ꯏꯕꯨꯡꯉꯣ, ꯁꯨꯝꯗꯧꯔꯁꯤ꯫ ꯊꯤꯟꯗꯣꯛꯀ ꯊꯤꯟꯖꯤꯟꯒꯗ ꯁꯦꯜ ꯇꯤꯡꯅꯕꯅꯤ꯫ ꯑꯗꯨꯝ ꯊꯝꯕꯤꯔꯣ꯫ ꯂꯨꯍꯣꯡꯕꯁꯨ ꯅꯤꯄꯥ ꯃꯌꯨꯝꯗ ꯑꯗꯨꯝ ꯍꯣꯡꯕꯤꯔꯣ꯫ ꯑꯩꯒꯤꯗꯤ ꯆꯦꯟꯕꯤ ꯆꯣꯡꯕꯤꯅꯕ ꯃꯤꯒ ꯂꯩꯖꯗꯕꯅꯤꯅ ꯈꯨꯗꯣꯡ ꯀꯌꯥ ꯆꯥꯔꯔꯣꯏ꯫ ꯃꯄꯥꯗꯣ ꯂꯩꯖꯔꯝꯂꯕꯗꯤ ꯃꯁꯦ ꯊꯣꯛꯂꯝꯂꯣꯏꯗꯕꯅꯤ꯫ ꯂꯨꯍꯣꯡꯕ ꯅꯨꯃꯤꯠꯇ ꯗꯥꯟ ꯄꯤꯕ ꯑꯣꯏꯅ ꯃꯤ 5-10ꯗꯪ ꯂꯥꯛꯑꯒꯦ꯫ ꯑꯗꯨꯒ ꯍꯌꯦꯡꯁꯦ ꯂꯨꯄꯥ ꯂꯥꯈ 10ꯗꯪ ꯊꯤꯟꯕꯤꯔꯛꯂꯣ꯫ ꯍꯥ? ꯏꯆꯥꯒꯤ ꯃꯃꯜ ꯂꯧꯕꯅꯤ ꯍꯥꯏꯅꯗꯤ ꯈꯟꯕꯤꯒꯅꯨ꯫ ꯃꯇꯝꯁꯤꯒꯤ ꯄꯣꯇꯥꯡ ꯆꯩꯇꯥꯡꯁꯤꯒ ꯍꯥꯏꯔꯨꯔꯕꯗꯤ ꯂꯧꯗꯕꯒ ꯆꯞ ꯃꯥꯟꯅꯔꯕꯅꯤ꯫ ꯑꯩꯒꯤ ꯋꯥꯗꯤ ꯏꯉꯥꯏ ꯏꯁꯦꯟ ꯅꯨꯡꯁꯤꯅꯅ ꯂꯣꯏꯅꯕ ꯑꯗꯨꯇꯅꯤ ꯅꯆꯦꯅ ꯄꯥꯝꯖꯕ꯫ ꯇꯥꯏꯕꯨꯡꯉꯣ, ꯆꯥ ꯂꯣꯜꯂꯛꯀꯦ, ꯀꯨꯏꯔꯣꯏ꯫ ꯉꯥꯏꯍꯥꯛꯇ ꯐꯝꯕꯤꯔꯝꯃꯨ꯫ ꯅꯨꯡꯉꯥꯏꯔꯦ, ꯅꯨꯡꯉꯥꯏꯔꯦ꯫ ꯑꯩꯒꯤ ꯏꯆꯥꯅꯨꯄꯤ ꯗꯥꯛꯇꯔꯗ ꯃꯌꯨꯝ ꯄꯥꯜꯂꯕ꯫ ꯅꯨꯡꯉꯥꯏꯔꯦ, ꯅꯨꯡꯉꯥꯏꯔꯦ꯫ ꯃꯃꯥꯁꯤꯒꯤ ꯃꯇꯧꯁꯤ ꯑꯩ ꯌꯥꯝꯅ ꯍꯩꯅꯔꯣꯏꯗꯧꯔꯤꯍꯦ, ꯌꯥꯏꯃ꯫ ꯇꯌꯥꯏ, ꯑꯩꯈꯣꯏꯕꯨ ꯒꯨꯔꯥ ꯉꯧꯕꯁꯨ ꯌꯥꯎꯔꯛꯇꯕꯒꯨꯝ ꯇꯧ꯫ ꯆꯠꯍꯧꯕꯅ ꯐꯔꯣꯏꯗ꯭ꯔꯥ? ꯃꯗꯨꯅ ꯐꯔꯅꯤꯍꯦ, ꯏꯕꯨꯡꯉꯣ꯫ ꯇꯥꯗꯟ, ꯂꯦꯡꯉꯁꯤ꯫ ꯏꯉꯥꯏ ꯅꯨꯄꯤ, ꯅꯕꯨꯡ ꯅꯧꯄꯥ ꯑꯩꯈꯣꯏ ꯑꯃꯨꯛ ꯆꯠꯂꯦ ꯍꯩ꯫ ꯏꯆꯥꯒꯤ ꯏꯃꯧ ꯐꯪꯕꯁꯤꯗꯤ ꯅꯨꯡꯉꯥꯏꯔꯦ꯫ ꯑꯩꯅ ꯆꯥꯒꯗꯕ ꯐꯥꯎꯕ ꯏꯃꯧꯗ ꯄꯤꯖꯅꯤꯡꯂꯤꯕꯅꯦ꯫ ꯏꯁ, ꯏꯃꯧꯗꯨꯝ ꯀꯧꯊꯣꯛꯀꯦꯗ꯫ ꯏꯃꯧ ꯏꯕꯦꯝꯃ! ꯏꯃꯧ ꯏꯕꯦꯝꯃ! ꯏꯃꯥꯒꯤ ꯅꯥꯛꯇ ꯑꯃꯨꯛꯇ ꯂꯥꯛꯎ꯫ ꯏꯃꯥꯒ ꯋꯥꯔꯤ ꯁꯥꯟꯅꯁꯤ ꯂꯥꯛꯑꯣ꯫ ꯀꯔꯤ ꯍꯥꯏꯒꯦ ꯏꯃꯥ? ꯑꯩꯕꯨ ꯀꯧꯕꯕꯣ? ꯌꯦꯡꯉꯣ, ꯏꯃꯥ ꯋꯥ ꯍꯥꯏꯒꯦ꯫ ꯅꯀꯨꯅ ꯅꯪꯒꯤ ꯄꯥꯎ ꯍꯥꯏꯗꯣꯛꯄ ꯆꯠꯈ꯭ꯔꯤꯕꯁꯦ, ꯀꯔꯤꯒꯨꯝꯕ ꯊꯤꯜꯂꯛꯑꯣ ꯍꯥꯏꯔꯕꯁꯨ, ꯏꯃꯥꯈꯣꯏꯅ ꯅꯪꯕꯨ ꯊꯤꯟꯒꯅꯤ꯫ ꯑꯗꯣ ꯅꯪꯅꯁꯨ ꯊꯨꯅ ꯂꯨꯍꯣꯡꯅꯕ ꯅꯈꯣꯏꯒꯤ ꯏꯃꯥꯗ ꯈꯔ ꯀꯟꯅ ꯍꯥꯏꯌꯨꯀꯣ꯫ ꯍꯣꯏ, ꯍꯥꯏꯒꯦ ꯏꯃꯥ꯫ ꯀꯨꯏꯅꯁꯨ ꯌꯩꯊꯣꯛꯑꯣꯏꯗ꯫ ꯑꯩꯈꯣꯏ ꯏꯃꯥꯗꯤ ꯑꯩꯕꯨ ꯌꯥꯝꯅ ꯂꯨꯅ ꯇꯧꯋꯦ꯫ ꯑꯩꯅ ꯍꯥꯏꯕꯗ ꯑꯗꯨꯝ ꯌꯥꯔꯛꯀꯅꯤ꯫ ꯍꯦ ꯍꯦ, ꯅꯀꯨ ꯍꯣꯏ ꯍꯜꯂꯛꯑꯦ꯫ ꯆꯥ ꯊꯧꯔꯥꯡ ꯇꯧꯔꯛꯎ꯫ ꯍꯣꯏ ꯏꯃꯥ꯫ ꯃꯣꯏꯕꯥ, ꯀꯔꯤ ꯀꯔꯤ ꯍꯥꯏꯅꯔꯛꯂꯦ? ꯉꯟꯅ ꯊꯤꯜꯂꯛꯎ ꯍꯥꯏꯍꯧꯕ꯭ꯔꯣ? ꯑꯩꯗꯤ ꯊꯤꯟꯕꯨ ꯊꯤꯟꯅꯤꯡꯗ꯭ꯔꯦꯗ꯫ ꯃꯆꯤꯜ ꯃꯈꯥꯅ ꯃꯔꯣꯜ ꯑꯃ ꯌꯥꯡꯂꯤꯕ꯫ ꯃꯁꯛꯅ ꯃꯁꯛ ꯐꯖꯔꯤꯕ ꯈꯨꯅꯨꯡꯁꯤ ꯑꯃꯅꯤꯗꯣ ꯃꯣꯏꯕꯥ꯫ ꯅꯨꯡꯁꯤꯅꯤ, ꯅꯨꯡꯁꯤꯅꯤ꯫ ꯅꯃꯨꯡ ꯈꯨꯅꯨꯡꯁꯤ ꯑꯁꯤꯒꯤ ꯃꯃꯥꯅꯅꯦ, ꯍꯌꯦꯡꯗꯣ ꯂꯨꯄꯥ ꯂꯥꯈ 10 ꯊꯤꯜꯂꯛꯎ ꯍꯥꯏꯍꯧꯕꯅꯤ꯫ ꯄꯤꯗꯗꯤ ꯀꯩꯅꯣ? ꯑꯁꯨꯛ ꯅꯨꯡꯁꯤꯕ ꯏꯃꯧꯁꯤꯕꯣ꯫ ꯍꯣꯏ, ꯀꯗꯥꯏꯗꯒꯤ ꯄꯤꯒꯗꯧꯔꯤꯕꯅꯣꯅꯦ ꯑꯗꯨꯛ ꯌꯥꯝꯕ ꯁꯦꯟꯐꯝꯗꯨꯕꯣ? ꯑꯩꯅ ꯁꯨꯔꯒ ꯅꯉꯣꯟꯗ ꯁꯦꯟ ꯁꯤꯟꯅꯔꯒ ꯅꯪꯅ ꯁꯤꯟꯕꯅꯤ꯫ ꯅꯉꯣꯟꯗꯕꯨ ꯁꯦꯟꯐꯝꯗꯨꯕꯨ ꯁꯨꯅ ꯂꯩꯒꯗ꯭ꯔꯥ ꯍꯥꯏꯕ? ꯂꯩꯇꯦ ꯍꯥꯏꯗꯅ ꯂꯨꯍꯣꯡꯗꯕꯗꯤ ꯌꯥꯗꯕꯅꯤꯅ ꯃꯣꯏ ꯕꯕꯥꯅꯅꯦ, ꯀꯅꯥ ꯀꯅꯥꯗꯒꯤꯅꯣ ꯄꯨꯕ ꯍꯟꯕ ꯇꯧꯕꯤꯌꯨ꯫ ꯑꯩꯒꯤꯗꯤꯅꯦ, ꯊꯨꯅ ꯂꯨꯍꯣꯡꯗꯕ ꯌꯥꯗꯕꯅꯤꯀꯣ꯫ ꯅꯪ ꯊꯧꯅꯥ ꯌꯥꯝ ꯐꯔꯛꯀꯅꯨꯀꯣ꯫ ꯑꯩꯅ ꯄꯥꯏꯔꯤꯕ ꯂꯤꯆꯩꯁꯤ ꯅꯪ ꯎꯔꯦꯗꯅꯀꯣ, ꯍꯥ? ꯃꯁꯤ ꯇꯤꯡꯊꯣꯔꯛꯄꯗ ꯅꯃꯥꯏ ꯅꯪ ꯉꯁꯤ ꯇꯦꯅꯣꯏꯗꯒꯤ ꯁꯪꯂꯣꯏ ꯑꯣꯟꯅꯤꯀꯣ꯫ ꯀꯔꯤ ꯅꯨꯄꯥꯅꯣ ꯁꯤꯗꯤ? ꯌꯥ, ꯀꯔꯤ ꯅꯨꯄꯥꯅꯣ ꯀ ꯍꯥꯏꯗ ꯁꯥꯔꯤ? ꯃꯁꯤ ꯂꯤꯆꯩꯁꯤꯅ ꯃꯌꯥꯡ ꯂꯩꯔꯤꯁꯤꯅ, ꯃꯁꯤ, ꯃꯁꯤ, ꯃꯁꯤ꯫ ꯑꯣꯏꯃꯥ, ꯁꯤꯔꯦ, ꯁꯤꯔꯦ ꯃꯤ, ꯑꯣꯏꯃꯥ꯫ ꯏꯃꯥ, ꯏꯃꯥ, ꯀꯩꯗꯧꯔꯒꯦ? ꯀꯔꯤꯁꯨ ꯇꯧꯗꯦꯗ, ꯏꯃꯧ ꯏꯕꯦꯝꯃ꯫ ꯅꯃꯥꯁꯦ ꯆꯨꯝꯅ ꯁꯨꯝ ꯅꯀꯨꯒꯤ ꯂꯤꯆꯩꯁꯤꯗꯅꯦ ꯑꯋꯥꯡꯕ ꯑꯣꯟꯒꯦ ꯇꯧꯕꯅꯤꯗ꯫ ꯀꯗꯥꯏ, ꯀꯗꯥꯏ? ꯅꯀꯨꯒꯤ ꯆꯥꯁꯨ ꯄꯤꯔꯣ, ꯏꯃꯥꯒꯤꯁꯨ ꯄꯤꯔꯛꯑꯣ꯫ ꯏꯁ, ꯏꯃꯧꯅ ꯈꯖꯤꯛꯇꯪ ꯆꯣꯟꯊꯔꯝꯂꯕꯗꯤ ꯅꯀꯨꯒꯤ ꯂꯤꯆꯩꯁꯤꯅ ꯑꯋꯥꯡꯕ ꯑꯣꯜꯂꯝꯒꯗꯕ ꯈꯖꯤꯛꯇꯪ ꯋꯥꯠꯂꯤꯗ꯫ ꯏꯀꯨꯒꯤ ꯆꯥ ꯂꯩꯖꯔꯦ꯫ ꯌꯥꯔꯦ, ꯌꯥꯔꯦ, ꯊꯝꯃꯨ, ꯊꯝꯃꯨ꯫ ꯏꯃꯥꯒꯤ ꯆꯥꯅ ꯁꯤꯗ ꯂꯩꯖꯔꯦ꯫ ꯌꯥꯔꯦ, ꯌꯥꯔꯦ, ꯄꯤꯔꯛꯑꯣ, ꯄꯤꯔꯛꯑꯣ꯫ ꯏꯁ, ꯏꯃꯧꯅ ꯂꯣꯟꯕ ꯆꯥꯒꯤ ꯈꯨꯍꯥꯎꯁꯤꯗꯤ꯫ ꯍꯥꯎꯈ꯭ꯔꯦ, ꯍꯥꯎꯈ꯭ꯔꯦ꯫ ꯉꯁꯤꯗꯤ ꯏꯃꯧꯒꯤ ꯈꯨꯠ ꯇꯪꯒꯗꯣꯔꯤꯕꯅꯦ꯫ ꯏꯕꯦꯝꯃ, ꯅꯀꯨꯁꯦ ꯋꯥꯔꯝꯂꯅꯤ꯫ ꯆꯥꯛ ꯏꯁꯤꯡ ꯊꯧꯔꯥꯡ ꯇꯧꯔꯨꯔꯣ꯫ ꯍꯣꯏ, ꯏꯃꯥ꯫ ꯏꯁ꯫ ꯀꯔꯤꯅꯣ ꯆꯥꯁꯤ? ꯏꯁ, ꯆꯤꯅꯤꯁꯤꯗꯤ ꯑꯣꯟꯊꯣꯛꯅ ꯊꯨꯝꯈ꯭ꯔꯦꯗ꯫ ꯊꯛꯆꯜꯂꯨ, ꯊꯛꯆꯜꯂꯨ꯫ ꯅꯃꯥ ꯅꯪ ꯊꯛꯆꯜꯂꯨꯀꯣ꯫ ꯅꯃꯧꯅ ꯂꯣꯟꯕ ꯆꯥꯅꯤꯍꯦ꯫ ꯅꯁꯥꯗꯨ ꯄꯣꯂꯣꯏ ꯑꯣꯟꯗ꯭ꯔꯤꯕ ꯐꯥꯎꯕ ꯊꯛꯆꯤꯜꯂꯨ꯫ ꯅꯨꯡꯉꯥꯏꯗꯧꯔꯤꯗ ꯊꯦꯕ ꯑꯩꯒꯤ ꯄꯨꯟꯁꯤꯁꯦ꯫ ꯏꯃꯧꯁꯤꯒꯤ ꯍꯥꯛꯇꯛꯇ ꯂꯝꯕꯣꯏꯕꯗꯤ ꯁꯣꯏꯔꯔꯣꯏꯀꯣ꯫ ꯏꯃꯧ ꯏꯕꯦꯝꯃ! ꯏꯃꯧ ꯏꯕꯦꯝꯃꯧ! ꯏꯃꯥꯒꯤ ꯅꯥꯛꯇ ꯑꯃꯨꯛꯇ ꯂꯥꯛꯎꯍꯦ꯫ ꯀꯔꯤ ꯑꯃꯨꯛ ꯍꯥꯏꯗꯣꯏꯖꯥꯠꯅꯣ? ꯃꯔꯨꯞ ꯐꯥꯎꯔꯦ ꯈꯪꯂꯕ꯭ꯔꯥ ꯀꯩꯅꯣ? ꯀꯔꯤ ꯍꯥꯏꯒꯦ, ꯏꯃꯥ? ꯉꯁꯥꯏ ꯑꯌꯨꯛꯇꯣ ꯗꯨꯀꯥꯟꯗ ꯆꯥꯛꯈꯨꯝꯒꯤ ꯑꯋꯥꯠ ꯑꯄꯥ ꯈꯔꯗꯪ ꯂꯩꯔꯨꯒꯦ ꯆꯠꯂꯨꯕꯅꯤ꯫ ꯑꯗꯨꯗ ꯃꯈꯥꯔꯣꯝꯒꯤ ꯅꯅꯦ ꯆꯥꯎꯕꯤꯗꯣ ꯀꯣꯛ ꯍꯦꯛ ꯊꯦꯡꯅꯔꯦ꯫ ꯃꯥꯅ ꯇꯝꯕꯗ ꯑꯩꯈꯣꯏꯅ ꯌꯥꯎꯕ ꯃꯔꯨꯞꯇꯣ ꯐꯥꯎꯔꯕꯅꯤ, ꯁꯦꯟꯁꯨ ꯅꯉꯣꯟꯗ ꯁꯤꯟꯅꯈ꯭ꯔꯦ ꯍꯥꯏ꯫ ꯑꯗꯨ ꯑꯣꯏꯔꯕꯗꯤ ꯁꯦꯟꯐꯝꯗꯨꯗꯒꯤ ꯂꯨꯄꯥ 2000ꯗꯪ ꯏꯃꯥꯗ ꯄꯤꯌꯨ ꯍꯥꯏꯒꯦ ꯇꯧꯕꯅꯤꯗ꯫ ꯁꯨꯝꯗꯧꯕꯅꯤ ꯏꯕꯦꯝꯃ, ꯅꯈꯣꯏꯒꯤ ꯂꯨꯍꯣꯡ ꯈꯣꯡꯗꯣꯡꯕꯗ ꯃꯤꯉꯣꯟꯗꯒꯤ ꯁꯦꯟ ꯈꯔ ꯁꯣꯛꯆꯤꯜꯂꯨꯔꯦ꯫ ꯃꯗꯨꯒꯤ ꯁꯦꯟꯗꯣꯏ ꯍꯨꯜꯂꯤꯕꯅꯤ꯫ ꯅꯍꯥꯟ ꯃꯈꯩ ꯅꯈꯣꯏꯗ ꯈꯪꯍꯟꯗꯕꯅꯤ꯫ ꯉꯁꯤꯁꯦ ꯅꯀꯨꯒꯤ ꯈꯨꯠꯇ ꯂꯩꯕ ꯁꯦꯟꯐꯝꯗꯨꯅ ꯀꯣꯟꯅꯗ꯭ꯔꯗꯅ ꯀꯅꯥ ꯀꯅꯥꯗꯒꯤꯅꯣ ꯍꯪꯂꯨꯏ ꯍꯥꯏꯗꯨꯅ ꯑꯌꯨꯛ ꯉꯟꯇꯥ ꯆꯠꯈꯤꯕꯅꯤ꯫ ꯏꯕꯦꯝꯃ, ꯐꯪꯂꯛꯂꯕꯗꯤ ꯑꯗꯨꯝ ꯄꯤꯁꯜꯂꯛꯀꯦ꯫ ꯁꯦꯟꯗꯣꯏꯁꯨ ꯆꯥꯡ ꯅꯥꯏꯅ ꯄꯤꯕ ꯉꯝꯗꯕꯗꯒꯤ ꯂꯧꯔꯨꯕ ꯁꯦꯟꯐꯝꯗꯣ ꯄꯤꯔꯣ꯫ ꯅꯠꯇ꯭ꯔꯕꯗꯤ ꯗꯥꯂꯤꯟꯗ ꯏꯅꯈꯤꯕ ꯃꯇꯨꯡ ꯏꯟꯅ ꯏꯪꯈꯣꯜꯁꯦ ꯅꯃꯥ ꯑꯣꯟꯊꯣꯛꯂꯁꯤ ꯍꯥꯏꯗꯅ ꯒ꯭ꯔꯤ ꯒ꯭ꯔꯤ ꯇꯛꯁꯤꯜꯂꯛꯂꯤꯕ꯫ ꯅꯀꯨꯁꯦ ꯃꯀꯣꯛ ꯌꯥꯝꯅ ꯁꯥꯔꯕꯅꯤ꯫ ꯅꯈꯣꯏꯗꯅꯦ ꯄꯥꯎꯗꯣꯡꯐꯝ ꯑꯣꯏꯕꯒꯤ ꯋꯥꯗꯤ ꯅꯠꯇꯦꯀꯣ꯫ ꯏꯃꯥꯕꯨ ꯂꯥꯟꯅ ꯈꯟꯒꯅꯨ꯫ ꯏꯃꯥ, ꯍꯧꯖꯤꯛꯇꯤ ꯑꯩꯒꯤ ꯈꯨꯠꯇ ꯂꯨꯄꯥ 1 ꯐꯥꯎ ꯂꯩꯇꯤꯌꯦ꯫ ꯍꯥ? ꯀꯔꯤꯅꯣ ꯍꯥꯏꯔꯤꯁꯤꯕꯣ? ꯑꯗꯨꯛ ꯌꯥꯝꯕ ꯂꯨꯄꯥ 50,000ꯗꯨꯕꯨ ꯂꯨꯄꯥ 1 ꯐꯥꯎꯕ ꯂꯩꯇ꯭ꯔꯕ? ꯂꯩꯇ꯭ꯔꯦ꯫ ꯀꯨꯏꯕꯁꯨ ꯅꯠꯇ꯭ꯔꯤ꯫ ꯃꯔꯨꯞ ꯐꯥꯎꯋꯦ ꯍꯥꯏꯗꯅ ꯉꯥ ꯆꯔꯥ ꯑꯃ ꯆꯥꯕꯁꯨ ꯅꯠꯇꯦ꯫ ꯑꯁꯨꯛ ꯊꯨꯅ ꯀꯗꯥꯏꯗ ꯆꯠꯈ꯭ꯔꯕ? ꯁꯦꯟꯐꯝꯗꯣ ꯆꯥꯎꯊꯣꯛꯅꯕ ꯍꯥꯏꯗꯅ ꯁꯦꯜ ꯃꯥꯡꯍꯜꯂꯣꯏꯗꯕ ꯏꯄꯥꯝꯒꯤ ꯏꯃꯥꯗ ꯁꯦꯟꯗꯣꯏ ꯁꯥꯟꯗꯣꯛꯄꯤꯌꯨ ꯍꯥꯏꯗꯅ ꯉꯔꯥꯡ ꯄꯤꯔꯨꯔꯦ, ꯏꯃꯥ꯫ ꯑꯦ, ꯂꯩꯃꯤꯟꯅꯔꯤꯕ ꯅꯀꯨ ꯅꯅꯦꯝꯗꯤ ꯊꯥꯖꯗꯕꯒꯤ ꯋꯥꯅꯤꯅꯦ꯫ ꯃꯔꯨꯞ ꯐꯥꯎꯔꯦ, ꯑꯩꯈꯣꯏ ꯑꯁꯨꯝ ꯑꯁꯨꯝ ꯇꯧꯅꯤꯡꯏ ꯍꯥꯏꯗꯅ ꯃꯊꯛ ꯊꯣꯡꯕ ꯅꯀꯨ ꯅꯅꯦꯝ ꯑꯩꯈꯣꯏꯗ ꯈꯪꯗ ꯈꯪꯍꯜꯂꯝꯕꯁꯨ ꯃꯌꯥꯏ꯫ ꯑꯗꯨꯗꯤ ꯅꯠꯇ꯭ꯔꯗꯅ ꯍꯨꯔꯥꯜ ꯂꯣꯅꯥ ꯀꯨꯁꯤ ꯔꯥꯁꯤ ꯄꯪꯇꯧ ꯇꯧꯕꯗꯤ ꯑꯍꯜ ꯂꯃꯟ ꯋꯥꯔꯛ ꯋꯥꯇꯦꯝꯗꯨꯅ ꯇꯥꯛꯄꯤ ꯇꯝꯕꯤꯔꯛꯇꯕ ꯇꯥꯒꯅꯤ꯫ ꯂꯩꯃꯤꯟꯅꯔꯤꯕ ꯑꯩꯈꯣꯏ ꯃꯁꯦꯟ ꯑꯐ ꯐꯠꯇ ꯇꯥꯊꯣꯛ ꯇꯥꯁꯤꯟ ꯇꯧꯅꯔꯕꯗꯤ ꯑꯄꯨꯟꯕꯒꯤ ꯄꯥꯡꯒꯜꯅ ꯊꯕꯛ ꯄꯨꯝꯅꯃꯛ ꯃꯥꯏ ꯄꯥꯛꯄ ꯉꯝꯒꯅꯤ꯫ ꯀꯔꯤꯒꯤ ꯑꯄꯨꯟꯕ ꯄꯥꯡꯒꯜꯅꯣꯗ? ꯑꯩꯈꯣꯏꯗꯤ ꯃꯆꯦꯠ ꯇꯥꯅꯤꯡꯕ ꯀꯨꯏꯔꯕꯅꯤ꯫ ꯍꯩꯃꯥ, ꯍꯩꯃꯥ, ꯍꯩꯃꯥ꯫ ꯁꯦꯜ ꯄꯤꯌꯨ ꯌꯥꯗ꯭ꯔꯒ ꯁꯥꯎꯕꯤꯔꯤꯕ꯭ꯔꯥ ꯀꯩꯅꯣ? ꯏꯁ, ꯀꯌꯥꯗ ꯇꯧ ꯉꯝꯈ꯭ꯔꯕꯅꯣꯅꯦ ꯁꯦ? ꯆꯤꯡꯊꯛꯇ ꯍꯪꯒꯠꯂꯒꯁꯨ ꯈꯨꯝꯃꯤꯅꯦ꯫ ꯍꯩ, ꯂꯥꯛꯄ ꯆꯍꯤ ꯐꯥꯎꯕ ꯑꯣꯟꯗ꯭ꯔꯤ, ꯇꯣꯉꯥꯟ ꯆꯥꯅꯤꯡꯂꯤ ꯀꯥꯏꯅꯒ꯫ ꯌꯨꯝ ꯄꯥꯜꯂꯕꯤ ꯃꯧ ꯑꯃꯅꯤ ꯍꯥꯏꯗꯨꯅ ꯅꯣꯡꯃꯇꯁꯨ ꯏꯃꯨꯡ ꯃꯥꯡꯒꯣꯜ ꯂꯝꯁꯤꯠ ꯂꯝꯁꯦꯡꯗꯨꯅ, ꯋꯥꯏꯔꯝ ꯇꯩꯗꯨꯅ, ꯏꯔꯨ ꯃꯥꯏꯊꯖꯗꯨꯅ, ꯐꯤꯁꯦꯡ ꯁꯦꯠꯇꯨꯅ, ꯂꯥꯏꯗ ꯙꯨꯞ ꯊꯥꯎꯃꯩ ꯊꯥꯗꯨꯅ ꯂꯩ ꯃꯅꯥ ꯑꯃ ꯐꯥꯎꯕ ꯀꯠꯄꯒꯤ ꯋꯥꯗꯤ ꯂꯩꯇꯦ꯫ ꯅꯃꯥꯏ ꯅꯃꯤꯠ ꯇꯞ ꯇꯥꯕ ꯃꯈꯩ ꯀꯦꯁꯤꯟꯗꯨꯅ, ꯌꯨꯝꯂꯣꯟ ꯀꯩꯔꯣꯟꯅꯕꯗ ꯀꯣꯏꯗꯨꯅ ꯅꯣꯡꯃꯒꯤ ꯃꯇꯝ ꯂꯦꯟꯅꯕ ꯄꯪꯂꯩꯗ ꯃꯔꯩ꯫ ꯏꯁ, ꯏꯆꯥ ꯅꯨꯄꯥꯅꯦꯅ ꯇꯧꯔꯤꯁꯤꯁꯨ ꯑꯁꯤꯒꯤ ꯑꯁꯤ ꯃꯉꯥꯏ꯫ ꯏꯪꯈꯣꯜꯗ ꯃꯔꯣꯏ ꯄꯥꯡꯗꯣꯡ ꯑꯃ ꯊꯥꯖꯅꯤ ꯍꯥꯏꯕꯗꯤ ꯈꯪꯗꯦ꯫ ꯅꯣꯡ ꯍꯦꯛ ꯉꯥꯟꯕꯒ ꯈꯔꯁꯥ ꯑꯣꯏꯅꯕ ꯁꯦꯟ ꯄꯤꯌꯨ ꯍꯥꯏꯗꯅ ꯁꯨꯔꯨ ꯁꯨꯔꯨ ꯉꯪꯗꯨꯅꯇ ꯃꯔꯩ꯫ ꯌꯨꯝ ꯄꯥꯜꯂꯕꯗꯤ ꯀꯔꯤ ꯀꯔꯤꯅꯣ ꯁꯨ ꯅꯣꯝꯗꯨꯅ ꯁꯦꯟ ꯊꯣꯛꯅꯕ ꯍꯣꯠꯅꯒꯦꯗꯤ ꯈꯟꯗꯦ꯫ ꯏꯁ, ꯑꯗꯨꯒ ꯃꯆꯦꯠ ꯇꯥꯅꯤꯡꯉꯤ ꯀꯥꯏꯅꯒ꯫ ꯍꯩ, ꯅꯈꯣꯏꯕꯨ ꯅꯕꯨꯛ ꯊꯥꯛꯆꯕ ꯉꯝꯂꯗ꯭ꯔꯣ? ꯍꯣ, ꯁꯦꯜ ꯊꯣꯛꯅꯕꯅꯦ ꯏꯄꯥꯝꯗ ꯁꯦꯟꯗꯣꯏ ꯁꯥꯟꯗꯣꯛꯄꯤꯌꯨ ꯍꯥꯏꯗꯨꯅ ꯁꯦꯜ ꯁꯤꯟꯅꯈ꯭ꯔꯤꯕꯗꯣ ꯈꯪꯕꯤꯔꯦꯗꯅ? ꯑꯗꯨꯕꯨ ꯅꯀꯨ ꯅꯅꯦꯝ ꯑꯩꯈꯣꯏꯗ ꯈꯪꯍꯜꯂꯝꯕꯗꯤ ꯐꯩ ꯍꯥꯏꯕꯒꯤ ꯋꯥꯅꯤꯅꯦꯍꯦ꯫ ꯍꯧꯖꯤꯛꯇ ꯃꯤꯒꯤ ꯁꯦꯟꯗꯣꯏ ꯄꯤꯅꯤꯡꯉꯥꯏ ꯂꯩꯇꯦ ꯍꯥꯏꯔꯤꯕ ꯅꯈꯣꯏꯗ ꯈꯪꯍꯟꯗꯨꯅ ꯀꯔꯝꯅ ꯆꯥꯎꯈꯠꯅꯕ ꯍꯣꯠꯅꯕꯤꯌꯨ ꯍꯥꯏꯗꯨꯅ ꯁꯦꯜ ꯁꯤꯟꯅꯒꯗꯣꯔꯤꯕꯅꯣ? ꯊꯥꯖꯗꯦ, ꯊꯥꯖꯗꯦ꯫ ꯏꯁ, ꯊꯥꯖꯗꯦ ꯀꯥꯏꯅꯒ꯫ ꯍꯩ, ꯃꯔꯨꯞꯀꯤ ꯊꯥ ꯊꯥꯒꯤ ꯁꯦꯜꯂꯨꯜ ꯑꯗꯣ ꯑꯃꯨꯛꯇꯁꯨ ꯅꯈꯣꯏꯅ ꯂꯨꯄꯥ ꯑꯃ ꯐꯥꯎꯕ ꯄꯨꯊꯣꯛꯈꯤꯕ꯭ꯔꯣ? ꯅꯀꯨ ꯅꯅꯦꯝ ꯑꯩꯈꯣꯏꯅ ꯉꯝꯅ ꯉꯝꯅꯕ ꯍꯣꯠꯅꯈꯤꯕ ꯉꯥꯛꯇꯅꯤ꯫ ꯃꯗꯨꯒꯤ ꯍꯥꯏꯔꯨꯔꯕꯗꯤꯅꯦ, ꯐꯪꯂꯛꯄ ꯁꯦꯟꯐꯝ ꯈꯨꯗꯤꯡꯃꯛ ꯑꯩꯈꯣꯏꯗ ꯁꯤꯟꯅꯐꯝ ꯊꯣꯛꯄꯅꯦ꯫ ꯈꯪꯁꯤꯟꯅꯗꯕ ꯁꯥꯔꯗꯅ꯫ ꯐꯅ ꯐꯒꯗ꯭ꯔꯥ ꯈꯜꯂꯨꯕꯁꯤꯗꯤ ꯄꯦꯠꯅ ꯆꯦꯡꯆꯪꯕꯤ ꯑꯣꯏꯔꯝꯂꯦꯗꯅ꯫ ꯑꯗꯨꯝꯅ ꯄ꯭ꯔꯃꯥꯟ ꯄꯥꯟꯊꯩꯒ ꯇꯧꯗꯅ ꯉꯥꯡꯖ ꯁꯛꯆꯅꯨ꯫ ꯏꯄꯥꯝꯗꯅꯦ, ꯏꯃꯥꯅ ꯃꯆꯥ ꯏꯇꯣꯝꯇꯅꯦ ꯍꯥꯏꯗꯨꯅ ꯀꯦꯅ ꯃꯧꯅ ꯏꯈꯨꯠꯇ ꯍꯥꯝꯗꯨꯅ ꯅꯨꯡꯉꯥꯏꯅ ꯍꯥꯏꯅ ꯍꯨꯝꯅ ꯂꯩꯍꯜꯂꯛꯂꯤꯕꯅꯦ꯫ ꯑꯗꯨꯒ ꯌꯨꯝꯁꯤꯗ ꯅꯈꯣꯏꯅ ꯑꯩꯕꯨ ꯃꯤꯅꯥꯏꯒꯨꯝꯅ ꯈꯜꯂꯛꯂꯕꯗꯤ ꯑꯩꯒꯤ ꯃꯆꯤꯡ ꯍꯧꯔꯛꯀꯅꯤꯀꯣ꯫ ꯍꯦ, ꯃꯆꯤꯡ ꯍꯧꯔꯛꯀꯅꯤ ꯀꯥꯏꯅꯒ ꯀꯌꯥꯗ ꯇꯧ ꯉꯝꯈ꯭ꯔꯕꯅꯣꯅꯦ ꯁꯦ? ꯅꯁꯝ ꯑꯗꯣ ꯈꯨꯗꯥꯡ ꯌꯦꯜꯂꯒꯅꯦ ꯁꯣꯔꯣ ꯁꯣꯔꯣ ꯍꯦꯛ ꯆꯤꯡꯕꯕꯨ꯫ ꯂꯥꯎ, ꯂꯥꯎ, ꯆꯤꯡꯉꯨ ꯂꯥꯎ꯫ ꯅꯇꯤꯛ ꯂꯩꯔꯕꯗꯤ ꯆꯤꯡꯉꯨ ꯂꯥꯎ꯫ ꯑꯩꯒꯤ ꯏꯇꯤꯛꯁꯨ ꯈꯪꯍꯟꯒꯦ꯫ ꯍꯦ, ꯅꯀꯨ ꯍꯜꯂꯛꯂꯦ꯫ ꯋꯥ ꯇꯦꯟꯁꯜꯂꯨꯀꯣ꯫ ꯋꯥꯅ ꯍꯜꯂꯛꯄꯗꯅꯦ ꯐꯠꯇꯦꯀꯣ꯫ ꯀꯔꯤ ꯐꯠꯇꯕꯒ ꯍꯥꯏꯕꯗꯤ? ꯉꯁꯤꯗꯤ ꯅꯥꯈꯩ ꯑꯃ ꯁꯦꯡꯗꯣꯛꯅꯁꯤ꯫ ꯑꯃꯗꯨꯅ ꯀꯗꯥꯏꯗ ꯂꯩꯈ꯭ꯔꯕꯅꯣ? ꯅꯠꯇꯦ, ꯉꯥꯡꯅꯔꯤꯁꯤꯕꯨ ꯃꯥꯕꯨ ꯇꯥꯗꯕ꯭ꯔꯥ ꯍꯥꯏꯕ? ꯍꯣ, ꯍꯨꯏ ꯅꯥꯔꯦꯛꯄꯧ! ꯉꯥꯡꯅꯔꯤꯉꯩꯁꯤꯗ ꯅꯥꯈꯩ ꯑꯃ ꯁꯦꯡꯍꯧꯔꯁꯤ꯫ ꯂꯥꯎꯅꯦ ꯅꯪꯕꯣ! ꯅꯈꯣꯏꯅ ꯉꯥꯡꯅ ꯁꯛꯅꯔꯤꯗꯣ ꯑꯩ ꯍꯦꯛ ꯍꯧꯕꯗꯒꯤ ꯇꯥ ꯌꯥꯎꯅ ꯇꯥꯕꯅꯤ꯫ ꯏꯃꯥꯒꯤ ꯋꯥꯗꯣ ꯈꯔ ꯈꯤꯠ ꯍꯦꯟꯃꯜꯂꯤꯀꯣ, ꯏꯃꯥ꯫ ꯀꯔꯤ? ꯃꯃꯥ ꯑꯩꯅ ꯍꯥꯏꯔꯤꯕꯁꯤ ꯀꯔꯤ ꯂꯩꯒꯦ ꯍꯥꯏꯅꯗꯤ ꯈꯟꯗ꯭ꯔꯒ ꯑꯩꯕꯨ ꯑꯔꯥꯟꯕ ꯇꯥꯍꯜꯂꯤꯕꯅꯤꯅꯦ꯫ ꯏꯆꯥꯗꯤ ꯆꯥꯎꯔꯛ ꯁꯥꯡꯂꯛꯂꯕꯅꯤꯅ ꯋꯥꯈꯜ ꯌꯥꯝ ꯇꯥꯔꯦ꯫ ꯑꯆꯨꯝ ꯑꯔꯥꯟ ꯋꯥꯌꯦꯟꯕꯒꯁꯦ ꯌꯥꯝꯅ ꯍꯩꯔꯦ꯫ ꯏꯁ, ꯃꯇꯨ ꯃꯤꯆꯪ ꯆꯪꯂꯤꯕ ꯍꯥꯏꯗꯨꯅꯤꯅꯦ꯫ ꯍꯩ, ꯅꯥꯇ꯭ꯔꯪ! ꯇꯥꯏꯕꯪꯄꯥꯟ ꯁꯦꯕꯥꯅꯕꯣ! ꯅꯪꯕꯨ ꯀꯔꯝꯕ ꯃꯇꯝꯗ ꯋꯥꯈꯜ ꯇꯥꯔꯛꯈꯤꯒꯗꯒꯦꯅꯦ, ꯍꯦ? ꯍꯩ, ꯀꯔꯤ ꯀꯔꯤ ꯇꯧꯅꯔꯒꯦꯅꯦ ꯍꯥꯏ ꯅꯣꯏꯕꯣ? ꯅꯈꯣꯟ ꯅꯋꯥ ꯑꯗꯨ ꯀꯟꯅꯔꯤꯕꯗꯨꯕꯨ ꯍꯥ? ꯅꯨꯡꯁꯥꯅ ꯅꯨꯡꯁꯥ ꯁꯥꯕꯅꯦ, ꯅꯨꯃꯤꯠ ꯌꯨꯡꯂꯛꯄꯁꯤꯗ꯫ ꯅꯈꯣꯏ ꯑꯁꯤꯗꯤ꯫ ꯀꯔꯤꯁꯨ ꯅꯠꯇꯦꯗ ꯃꯣꯏꯕꯥ꯫ ꯁꯨꯝ ꯀꯩꯅꯣꯝꯃ ꯈꯟꯅꯔꯝꯕꯅꯦ꯫ ꯅꯨꯡꯁꯥ ꯃꯔꯛꯇ ꯆꯠꯂꯨꯕꯒꯤ ꯋꯥꯔꯝꯂꯒꯅꯤ꯫ ꯐꯤꯔꯣꯟ ꯍꯣꯡꯗꯣꯛꯂꯨꯔꯣ꯫ ꯑꯩꯅꯅꯦ, ꯆꯥꯛ ꯏꯁꯤꯡ ꯊꯧꯔꯥꯡ ꯇꯧꯖꯔꯝꯂꯕꯅꯦ꯫ ꯑꯩ, ꯋꯥ ꯈꯟꯅꯕꯕꯨ ꯈꯣꯜ ꯑꯗꯨ ꯋꯥꯡꯈꯠꯅꯕ꯭ꯔꯅꯦ? ꯊꯣꯡꯒꯥꯟ ꯐꯥꯎꯕ ꯍꯦꯛ ꯇꯥꯏꯍꯦ꯫ ꯀꯔꯤ ꯃꯔꯝꯒꯤꯅꯣ ꯁꯦꯡꯅ ꯍꯥꯏꯌꯨꯅꯦ꯫ ꯃꯣꯏꯕꯥ, ꯁꯦꯟ ꯊꯤꯔꯨꯅꯤ ꯆꯠꯄꯤꯔꯨꯕꯗꯨꯕꯨ ꯐꯪꯕꯤꯔꯛꯂꯕꯔꯣ? ꯏꯍꯦ, ꯑꯩꯅ ꯍꯪꯕꯗꯤ ꯈꯨꯝꯗꯗꯅ ꯋꯥ ꯊꯩꯔꯤꯕꯗꯨꯕꯨ ꯀꯔꯤꯒꯤꯅꯣ ꯍꯥꯏꯕ? ꯈꯨꯝꯃꯨꯅꯦ, ꯁꯦꯡꯅ ꯈꯨꯝꯃꯨ ꯍꯥꯏꯕ꯫ ꯍꯥꯏ ꯅꯨꯄꯤ ꯃꯆꯥ, ꯅꯅꯦꯝꯒ ꯅꯪꯒ ꯀꯔꯤ ꯍꯥꯏꯅꯔꯝꯃꯤꯅꯣ, ꯍꯥ? ꯁꯦꯡꯅ ꯈꯨꯝꯃꯨ꯫ ꯏꯀꯨꯕꯣꯛ, ꯑꯩ ꯌꯨꯝ ꯑꯁꯤꯗ ꯂꯩꯕ ꯉꯝꯖꯔꯔꯣꯏ꯫ ꯏꯄꯥꯝꯗ ꯆꯠꯆꯈ꯭ꯔꯒꯦ꯫ ꯃꯣꯏ ꯇꯥꯃꯣ, ꯑꯩꯕꯨ ꯍꯧꯖꯤꯛ ꯃꯌꯨꯝꯗ ꯊꯤꯜꯂꯨ꯫ ꯉꯥꯔꯥꯛꯄꯤꯌꯥ꯫ ꯍꯩ, ꯏꯃꯧꯗ ꯀꯅꯥꯅ ꯀꯔꯤ ꯇꯧꯔꯕꯒꯦꯅꯦ ꯍꯥꯏꯕ? ꯏꯀꯨꯕꯣꯛ, ꯏꯅꯦꯝꯄꯣꯛꯅ ꯑꯩꯕꯨ ꯌꯨꯝ ꯑꯁꯤꯗ ꯂꯩꯕ ꯉꯝꯗꯅꯕ ꯃꯤꯀꯨꯞ ꯈꯨꯗꯤꯡ, ꯈꯣꯡꯊꯥꯡ ꯈꯨꯗꯤꯡꯒꯤ ꯀꯔꯛ ꯀꯔꯛ ꯌꯦꯡꯁꯤꯟꯗꯨꯅ ꯊꯤꯅ ꯊꯤꯅ ꯉꯥꯡ ꯁꯛꯇꯅ ꯌꯥꯝꯅ ꯑꯣꯠ ꯅꯩꯕꯤꯌꯦ꯫ ꯏꯕꯦꯝꯃ꯫ ꯏꯀꯨꯗꯤ ꯅꯣꯡꯉꯥꯟꯕꯗꯒꯤ ꯁꯨ ꯅꯣꯝꯕ ꯆꯠꯈꯤꯕꯅꯤꯅ ꯀꯔꯤꯁꯨ ꯈꯪꯕ ꯅꯠꯇꯦ꯫ ꯃꯣꯏ ꯇꯥꯃꯣꯗꯤ ꯂꯣꯏꯅ ꯈꯪꯕꯅꯦ꯫ ꯑꯩ ꯈꯥꯡꯕ ꯌꯥꯝꯅ ꯋꯥꯔꯦ꯫ ꯃꯣꯏ ꯇꯥꯃꯣ, ꯑꯩꯕꯨ ꯏꯄꯥꯝꯗ ꯊꯤꯜꯂꯣ ꯂꯥꯛꯑꯣ꯫ ꯉꯥꯔꯥꯛꯄꯤꯌꯥ꯫ ꯕꯕꯥ, ꯉꯥꯔꯥꯛꯄꯤꯅ ꯍꯥꯏꯁꯦ ꯑꯆꯨꯝꯕ ꯉꯥꯛꯇꯅꯤ, ꯕꯕꯥ꯫ ꯏꯃꯥꯒꯤ ꯏꯕꯨꯡꯉꯣ, ꯅꯪꯃꯛꯅꯁꯨ ꯑꯗꯨꯝ ꯍꯥꯏꯔꯕꯀꯣ? ꯍꯩ ꯃꯃꯥ, ꯅꯆꯥ ꯅꯃꯛꯅ ꯋꯥꯀꯠꯂꯤꯕꯁꯤ ꯆꯨꯝꯕ꯭ꯔꯥ ꯍꯥ? ꯃꯆꯥ ꯃꯃꯧ ꯑꯣꯏꯕꯒꯤ ꯈꯪꯗ ꯍꯩꯇ ꯍꯩꯅ ꯁꯤꯡꯅꯕ ꯁꯤꯟꯇꯥꯛ ꯁꯤꯟꯗꯝꯕꯤꯕꯗ ꯈꯔ ꯉꯥꯡ ꯁꯛꯄꯗꯤ ꯃꯊꯛ ꯊꯣꯡꯕ ꯑꯍꯜ ꯂꯃꯟꯒꯤ ꯃꯊꯧꯗꯥꯡꯅꯤ ꯀꯣ꯫ ꯉꯁꯤ ꯑꯩꯅ ꯋꯥꯅ ꯍꯜꯂꯛꯄꯗ ꯅꯊꯃꯣꯏ ꯅꯊꯃꯣꯏꯗ ꯃꯪꯈꯠꯅꯗꯨꯅ ꯁꯨꯡꯀꯠꯅꯔꯝꯂꯤꯕ ꯂꯦꯟ, ꯑꯀꯟꯕ ꯅꯣꯡꯂꯩ ꯅꯨꯡꯁꯤꯠ, ꯑꯈꯥꯛ ꯑꯔꯥꯎ ꯑꯁꯤ ꯍꯧꯔꯛꯐꯝ ꯀꯩꯗꯒꯤꯅꯣ? ꯅꯈꯣꯏ ꯂꯣꯏꯅꯃꯛ ꯁꯦꯡꯅ ꯈꯨꯝꯃꯨ, ꯁꯦꯡꯅ ꯈꯨꯝꯃꯨꯀꯣ꯫ ꯃꯣꯏꯕꯥ, ꯇꯣꯛꯄꯤꯔꯣ꯫ ꯑꯩꯅ ꯄꯨꯝꯅꯃꯛ ꯂꯥꯟꯕ ꯉꯥꯛꯇꯅꯦ꯫ ꯇꯣꯛꯄꯤꯔꯣ ꯍꯥꯏꯔꯒ ꯍꯦꯛꯇ ꯌꯥꯕ꯭ꯔꯅꯦꯍꯦ? ꯅꯪꯒꯤ ꯅꯔꯥꯜ ꯑꯗꯣ ꯑꯩ ꯃꯌꯦꯛ ꯁꯦꯡꯅ ꯈꯪꯕ ꯄꯥꯝꯃꯤ꯫ ꯃꯣꯏꯕꯥ, ꯁꯥꯎꯗꯤ ꯁꯥꯎꯕꯤꯔꯛꯀꯅꯨ꯫ ꯑꯩꯈꯣꯏꯅ ꯌꯥꯎꯕ ꯃꯔꯨꯞꯇꯣ ꯐꯥꯎꯔꯦ꯫ ꯏꯃꯧ ꯅꯨꯄꯤꯗ ꯁꯦꯟ ꯁꯤꯟꯅꯈꯤꯕꯅꯤ ꯍꯥꯏꯅ ꯏꯆꯦ ꯆꯥꯎꯕꯤꯅ ꯍꯥꯏꯕꯗꯨꯗ, ꯃꯣꯏꯕꯥꯅ ꯁꯦꯟꯗꯣꯏ ꯄꯤꯕ ꯁꯦꯟ ꯁꯨꯗ꯭ꯔꯦ ꯍꯥꯏꯗꯨꯅ ꯅꯀꯣꯛ ꯁꯥꯕꯗ ꯎꯕꯗ ꯂꯨꯄꯥ 2000 ꯈꯛꯇꯪ ꯄꯤꯔꯛꯎ꯫ ꯅꯈꯣꯏꯅ ꯁꯤꯖꯤꯟꯅꯅꯤꯡꯕ ꯂꯩꯔꯕꯁꯨ ꯊꯨꯅ ꯑꯃꯨꯛ ꯄꯤꯔꯛꯀꯦ ꯍꯥꯏꯔꯨꯔꯦ꯫ ꯃꯗꯨꯗꯒꯤ ꯀꯔꯤꯁꯨ ꯅꯠꯇꯕꯗ ꯅꯥꯆꯟ ꯃꯊꯤꯅ ꯄꯥꯍꯣꯝꯃꯦ ꯍꯥꯏꯕꯒꯨꯝ ꯈꯔ ꯑꯗꯨꯛ ꯉꯥꯡꯅꯔꯝꯕꯅꯤꯗ꯫ ꯀꯔꯤꯁꯨ ꯅꯠꯇꯦ꯫ ꯏꯃꯨꯡꯗ ꯆꯪꯂꯁꯤ, ꯏꯃꯨꯡꯗ ꯆꯪꯂꯁꯤ ꯂꯥꯛꯑꯣ, ꯕꯕꯥ꯫ ꯃꯣꯏꯕꯥ꯫ ꯃꯆꯥ ꯃꯃꯧ ꯂꯨꯍꯣꯡꯕꯗ ꯄꯨꯊꯧꯕ ꯁꯦꯟꯐꯝꯒꯤ ꯄꯥꯍꯣꯝꯗꯨꯅꯅꯦ ꯉꯥꯡ ꯁꯛꯄꯁꯤꯗꯤ ꯑꯩ ꯀꯌꯥ ꯌꯥꯅꯤꯡꯗꯦꯗ ꯕꯕꯥ꯫ ꯏꯃꯥꯒꯤ ꯏꯕꯨꯡꯉꯣ꯫ ꯅꯃꯧ ꯅꯨꯄꯤꯒꯤ ꯃꯃꯥꯡꯗꯁꯨ ꯏꯁꯨ ꯏꯀꯥꯏꯖꯩ꯫ ꯂꯨꯍꯣꯡꯕꯗ ꯆꯪꯈꯤꯕ ꯁꯦꯟ ꯄꯨꯊꯕ ꯄꯨꯊꯗꯕ ꯑꯩꯈꯣꯏꯅ ꯎꯐꯝ ꯊꯣꯛꯄ꯭ꯔꯣ? ꯍꯥ? ꯏꯃꯥꯒꯤ ꯏꯕꯨꯡꯉꯣ꯫ ꯃꯆꯥ ꯄꯣꯛꯂꯕꯗꯤ ꯃꯗꯨ ꯄꯨꯝꯅꯃꯛꯇꯣ ꯃꯃꯥ ꯃꯄꯥꯒꯤ ꯃꯊꯧꯗꯥꯡꯅꯤ꯫ ꯕꯕꯥ, ꯑꯗꯨ ꯑꯗꯥ ꯈꯪꯗꯦ꯫ ꯂꯩꯃꯤꯟꯅꯕꯗ ꯃꯩꯁꯥ ꯂꯥꯡꯒꯗꯕꯒꯤ ꯁꯔꯨꯛ, ꯋꯥꯈꯜ ꯃꯥꯟꯅꯕ ꯃꯁꯦꯟ ꯇꯣꯈꯥꯏ ꯇꯣꯈꯥꯏ ꯍꯦꯛꯇ꯫ ꯉꯁꯤꯗꯒꯤꯅꯦ ꯑꯩꯈꯣꯏ ꯑꯅꯤ ꯇꯣꯈꯥꯏꯖꯔꯒꯦ꯫ ꯋꯥ ꯂꯣꯏꯔꯦ ꯕꯕꯥ꯫ ꯏꯃꯥꯒꯤ ꯏꯕꯨꯡꯉꯣ꯫ ꯍꯣꯏ, ꯅꯨꯄꯤ, ꯂꯥꯛꯑꯣ꯫ ꯏꯃꯨꯡꯗ ꯆꯪꯂꯒꯅꯦ ꯀꯔꯤ ꯀꯔꯤꯅꯣ ꯁꯦꯝ ꯁꯥꯔꯨꯁꯤ ꯂꯥꯛꯑꯣ꯫ ꯏꯃꯥꯒꯤ ꯏꯕꯨꯡꯉꯣ, ꯀꯔꯤꯅꯣ ꯅꯪꯒꯤ ꯋꯥꯈꯜ ꯑꯁꯤꯕꯣ? ꯍꯦ ꯃꯃꯥ, ꯑꯩꯈꯣꯏ ꯑꯅꯤꯅ ꯑꯋꯥ ꯑꯅꯥ ꯊꯤꯗꯅ ꯏꯆꯥꯕꯨ ꯑꯐꯕ ꯃꯤ ꯑꯣꯏꯅꯅꯕ ꯍꯣꯠꯅꯈꯤꯕꯗꯨꯕꯨ ꯃꯁꯤꯒꯤ ꯃꯤꯑꯣꯏ ꯑꯁꯤ ꯑꯣꯏꯅꯅꯕ꯭ꯔꯥ ꯍꯥꯏꯕ? ꯍꯥ? ꯏꯃꯨꯡ ꯑꯁꯤꯗ ꯂꯩꯃꯤꯟꯅꯔꯤꯕ ꯃꯤꯑꯣꯏꯁꯤꯡꯗꯨꯅ ꯑꯔꯩ ꯂꯩꯇ ꯑꯐ ꯐꯠꯇ ꯇꯥꯊꯣꯛ ꯇꯥꯁꯤꯟ ꯇꯧꯃꯤꯟꯅꯗꯨꯅ ꯂꯩꯃꯤꯟꯅꯔꯕ ꯈꯛꯇꯗ ꯃꯤꯅ ꯏꯀꯥꯏ ꯈꯨꯝꯅꯕ ꯆꯥꯎꯈꯠꯄ ꯏꯃꯨꯡ ꯍꯥꯏꯕꯗꯨ ꯑꯣꯏꯒꯗꯧꯔꯤꯕꯅꯤ ꯀꯣ꯫ ꯍꯥ? ꯑꯉꯥꯡ ꯑꯉꯥꯡꯕꯅ ꯆꯥꯎꯅꯕ, ꯋꯥꯈꯜ ꯇꯥꯅꯗꯕ, ꯆꯔꯥꯡ ꯈꯣꯏꯔꯥꯡꯅꯕ ꯏꯃꯨꯡꯗꯨꯅ ꯀꯩꯗꯧꯉꯩꯗꯁꯨ ꯑꯐꯕ ꯆꯥꯎꯈꯠꯄ ꯈꯛ ꯑꯣꯏꯔꯣꯏꯀꯣ꯫ ꯅꯪ ꯈꯪꯉꯨꯀꯣ꯫ ꯃꯣꯏ ꯕꯕꯥ꯫ ꯁꯦ ꯃꯔꯨꯞ, ꯅꯪꯒꯤ ꯑꯣꯛꯇꯣꯒꯤ ꯑꯇꯣꯡꯃꯟ꯫ ꯌꯥꯝ ꯅꯨꯡꯉꯥꯏꯔꯦ ꯃꯔꯨꯞ꯫ ꯑꯗꯨꯗꯤ ꯑꯩ ꯁꯨꯝ ꯂꯩꯖꯍꯧꯔꯦꯀꯣ ꯃꯔꯨꯞ꯫ ꯑꯧ, ꯐꯔꯦ, ꯐꯔꯦ, ꯃꯔꯨꯞ, ꯑꯗꯨꯗꯤ ꯑꯩ ꯑꯃꯨꯛ ꯆꯠꯆꯔꯨꯒꯦ꯫ ꯍꯣꯏ꯫ ꯑꯩꯒꯤ ꯊꯣꯡꯒꯥꯟꯗ ꯑꯣꯇꯣ ꯑꯃ ꯈꯥꯝꯂꯒ, ꯃꯀꯣꯛꯇ ꯐꯤꯌꯣꯝ ꯑꯆꯧꯕ ꯑꯃ ꯊꯣꯡꯒꯠꯂꯒ, ꯃꯈꯨꯠꯇ ꯈꯧꯖꯥꯎ ꯑꯃꯁꯨ ꯌꯥꯜꯂꯒ ꯆꯪꯂꯛꯂꯤꯕ ꯑꯁꯤꯕꯨ ꯀꯅꯥꯅꯣꯅꯦ? ꯍꯩꯃꯥ, ꯍꯩꯃꯥ, ꯑꯩꯒꯤ ꯏꯆꯥꯅꯨꯄꯤ ꯉꯔꯥꯛꯄꯤꯅꯤꯅꯦ ꯁꯤꯗꯤ꯫ ꯑꯩꯅ ꯀꯥꯞꯄ ꯃꯌꯥꯛ ꯀꯜꯂꯕ ꯇꯦꯟꯗꯨ ꯄꯥꯜꯂꯕ꯭ꯔꯥ ꯀꯔꯤꯅꯣ? ꯏꯃꯥꯒꯤ ꯏꯕꯦꯝꯃ ꯅꯨꯡꯁꯤꯕꯤ, ꯂꯥꯛꯑꯣ, ꯂꯥꯛꯑꯣ, ꯆꯪꯉꯛꯑꯣ꯫ ꯀꯔꯤꯅꯣ ꯄꯣꯠꯌꯣꯝ ꯃꯌꯥꯝꯁꯤꯅ? ꯈꯨꯔꯨꯝꯖꯔꯤ, ꯏꯃꯥ꯫ ꯌꯥꯔꯦ, ꯌꯥꯔꯦ, ꯍꯧꯒꯠꯂꯣ꯫ ꯅꯈꯣꯏ ꯑꯅꯤꯅ ꯅꯝꯕꯣꯋꯣ ꯊꯥꯕꯣꯋꯣ ꯏꯃꯥꯒꯤ ꯅꯥꯛꯇ ꯂꯥꯛꯂꯤꯕꯁꯤꯕꯨ ꯀꯔꯤ ꯂꯩꯔꯒꯦ? ꯏꯃꯥ, ꯑꯩꯈꯣꯏ ꯌꯨꯝꯁꯤꯗ ꯂꯩꯔꯒꯦꯅ ꯂꯥꯛꯑꯕꯅꯤ꯫ ꯑꯁꯦꯡꯕꯅꯤ ꯏꯃꯥ, ꯉꯔꯥꯛꯄꯤꯅ ꯍꯥꯏꯔꯤꯁꯦ꯫ ꯑꯩꯈꯣꯏ ꯑꯅꯤ ꯏꯃꯥꯒꯤꯗꯅꯦ ꯂꯦꯡꯗꯅ ꯂꯩꯔꯒꯦꯅ ꯂꯥꯛꯑꯕꯅꯤ꯫ ꯅꯃꯥ ꯑꯩꯒꯤ ꯄꯨꯡꯂꯣꯟꯒꯤ ꯇꯥꯟꯊꯥ ꯆꯥꯅ ꯖꯒꯣꯏ ꯁꯥꯕ ꯍꯩꯕꯤ, ꯏꯆꯥꯒꯤ ꯅꯨꯡꯗ ꯍꯨꯜꯂꯤꯕ ꯃꯤꯍꯨꯟ ꯀꯥꯡꯂꯣꯟ ꯈꯪꯕꯤ ꯅꯃꯥꯅꯤꯗ ꯑꯩꯁꯨ꯫ ꯑꯩꯈꯣꯏ ꯏꯃꯥꯁꯤꯃ꯫ ꯍꯥꯏ, ꯅꯤꯡꯍꯟꯕ꯫ ꯏꯃꯥ꯫ ꯏꯃꯥ ꯋꯥ ꯍꯥꯏꯒꯦ, ꯃꯨꯟꯅ ꯇꯥꯎ꯫ ꯑꯩꯒꯤꯗꯤ ꯏꯆꯥ ꯅꯨꯄꯥ ꯌꯥꯎꯕꯁꯨ ꯅꯠꯇꯦ, ꯉꯔꯥꯛꯄꯤ ꯃꯊꯟꯇꯅꯤ꯫ ꯏꯃꯥ꯫ ꯍꯌꯦꯡ ꯏꯃꯥꯅ ꯊꯨꯞꯈ꯭ꯔꯕ ꯃꯇꯝꯗ ꯑꯩꯒꯤ ꯂꯟ ꯊꯨꯝ ꯄꯨꯝꯕ ꯅꯈꯣꯏ ꯑꯅꯤꯒꯤ ꯑꯣꯏꯍꯧꯒꯗꯧꯔꯤꯕꯅꯤ꯫ ꯑꯗꯨꯅ ꯅꯈꯣꯏ ꯑꯅꯤꯅ ꯏꯃꯥꯒꯤ ꯅꯥꯛꯇ ꯂꯦꯡꯗꯅ ꯂꯩꯕꯗꯣ ꯏꯃꯥ ꯄꯥꯝꯃꯤ꯫ ꯃꯇꯝ ꯈꯔ ꯂꯩꯔꯝꯂꯒ ꯆꯠꯈꯤꯒꯗꯕ ꯑꯣꯏꯔꯕꯗꯤ ꯑꯩ ꯌꯥꯔꯣꯏ꯫ ꯏꯃꯥ꯫ ꯅꯈꯣꯏ ꯑꯅꯤ ꯃꯨꯟꯅ ꯈꯟꯅꯧꯀꯣ꯫ ꯅꯌꯥ ꯅꯨꯄꯥꯒꯤꯗꯤ ꯑꯩꯅ ꯍꯥꯏꯔꯒ ꯂꯣꯏꯔꯦ꯫ ꯁꯤꯐꯥꯎ ꯈꯪꯗ ꯃꯥꯜꯂꯦ ꯑꯩꯈꯣꯏ ꯏꯃꯥꯁꯤꯃ꯫ ꯐꯔꯦ, ꯐꯔꯦ, ꯏꯃꯥ ꯅꯨꯡꯉꯥꯏꯔꯦ꯫ ꯅꯨꯃꯤꯗꯥꯡꯗꯤ ꯉꯥ ꯊꯣꯡꯂꯒ ꯍꯥꯎꯅ ꯆꯥꯊꯣꯛꯁꯤ꯫ ꯏꯃꯥ ꯉꯥ ꯑꯆꯧꯕ ꯑꯃ ꯂꯩꯔꯨꯒꯦ꯫ ꯄꯣꯠꯌꯣꯝꯁꯤꯡꯁꯦ ꯏꯃꯨꯡꯗ ꯄꯨꯁꯤꯜꯂꯨꯀꯣ꯫ ꯏꯃꯥ ꯐꯤꯔꯣꯜꯁꯦ ꯑꯃꯨꯛꯇ ꯍꯣꯡꯗꯣꯛꯂꯨꯈꯤꯒꯦ꯫ ꯏꯃꯥ, ꯉꯔꯥꯛꯄꯤ, ꯏꯅꯦꯝꯄꯣꯛꯁꯦ ꯅꯪꯉꯣꯟꯗꯗꯤ ꯈꯪꯗꯦ, ꯑꯩꯉꯣꯟꯗꯗꯤ ꯌꯥꯝ ꯐꯩꯕꯣ꯫ ꯍꯣꯏ ꯏꯕꯨꯡꯉꯣ, ꯅꯣꯏ ꯅꯃꯥꯒ ꯌꯦꯡꯅꯧꯔꯗꯤꯅꯦ, ꯑꯩꯈꯣꯏ ꯏꯃꯥꯁꯤꯗꯤ ꯁꯅꯥꯅꯦ, ꯁꯅꯥ, ꯈꯪꯉꯕꯣ? ꯑꯗꯣ ꯇꯥꯃꯣ, ꯍꯌꯦꯡ ꯀꯔꯤꯒꯨꯝꯕ ꯅꯣꯏ ꯑꯥꯒꯤ ꯅꯃꯥ ꯅꯄꯥꯗꯣ ꯑꯍꯜ ꯑꯣꯏꯔꯦ, ꯁꯣꯟꯖꯤꯜꯂꯛꯑꯦ, ꯌꯨꯝꯗ ꯍꯜꯂꯁꯦ ꯍꯥꯏꯔꯛꯄꯗꯤ ꯑꯩꯗꯤ ꯌꯥꯔꯣꯏꯀꯣ꯫ ꯑꯩꯗꯤ ꯏꯃꯥ ꯊꯥꯗꯣꯛꯑꯒ ꯆꯠꯄ ꯉꯝꯃꯣꯏ ꯍꯥꯏꯔꯤꯁꯤꯅꯤꯀꯣ꯫ ꯍꯥꯏꯔꯣꯏ, ꯀꯩꯗꯧꯔꯒꯦ? ꯅꯪꯅ ꯍꯥꯏꯕ ꯌꯥꯕꯗꯒꯤ ꯅꯠꯇ꯭ꯔꯣ? ꯍꯥ? ꯑꯄꯣꯛꯄ ꯏꯃꯥ ꯏꯄꯥ ꯊꯥꯗꯣꯛꯇꯨꯅ ꯃꯐꯝ ꯑꯁꯤꯗ ꯌꯥꯎꯅꯤꯡꯗꯣꯏꯁꯤꯕꯣ? ꯑꯗꯨꯕꯨꯗꯤ ꯉꯔꯥꯛꯄꯤ ꯑꯩꯅ ꯊꯥꯛꯄ ꯂꯥꯡꯅꯤ ꯀꯩꯅꯣ꯫ ꯉꯔꯥꯛꯄꯤꯅ ꯊꯥꯛꯄ ꯂꯥꯡꯗꯒꯤ ꯅꯥꯟꯊꯣꯛꯄ ꯉꯝꯗ꯭ꯔꯕ ꯅꯤꯡꯍꯟꯕ ꯇꯥꯔꯦꯅꯦ ꯑꯩꯁꯦ꯫ ꯃꯁꯥꯅ ꯇꯥꯕ꯫ ꯏꯆꯥ ꯏꯃꯧ ꯐꯪꯂꯒ ꯏꯁꯨꯒꯤ ꯀꯨꯝꯍꯩ ꯌꯦꯡꯗꯨꯅ ꯅꯨꯡꯉꯥꯏꯅ ꯄꯣꯊꯥꯔꯅꯤ ꯈꯜꯂꯨꯕ, ꯑꯋꯥ ꯑꯅꯥ ꯀꯣꯛꯂꯅꯤ ꯈꯜꯂꯨꯕ, ꯃꯪꯂꯥꯟꯗ ꯂꯩꯉꯣꯏꯒꯤ ꯐꯨꯔꯥ ꯁꯥꯕꯒꯨꯝ ꯊꯣꯛꯂꯕ꯫ ꯐꯠꯇꯕ ꯃꯈꯩ ꯐꯠꯇꯦꯗꯀꯣ, ꯏꯃꯧ ꯏꯕꯦꯝꯃ, ꯅꯪꯅ ꯐꯠꯇꯕꯁꯦ꯫ ꯏꯆꯥ ꯅꯨꯄꯥꯕꯨꯁꯨ ꯍꯨꯏꯅꯥꯎ ꯃꯆꯥ ꯆꯦꯟꯕꯒꯨꯝ ꯍꯦꯛ ꯆꯦꯟꯗꯨꯅ ꯄꯨꯕ ꯉꯝꯃꯤꯗ꯫ ꯀꯩꯔꯣꯏ ꯂꯩꯀꯥꯏꯁꯤꯒꯤ ꯃꯃꯥꯡꯗ ꯏꯆꯥ ꯏꯃꯧꯕꯨ ꯋꯥꯔꯛꯄ ꯉꯝꯗꯕꯤꯁꯨ ꯇꯥꯍꯟꯕ꯫ ꯐꯠꯇꯦꯗꯀꯣ, ꯏꯃꯧ ꯏꯕꯦꯝꯃ, ꯅꯪꯅ ꯐꯠꯇꯕꯁꯦ꯫ ꯏꯃꯥꯒꯤ ꯏꯕꯨꯡꯉꯣ ꯅꯤꯡꯍꯟꯕ, ꯏꯃꯥꯅ ꯅꯪꯕꯨ ꯏ ꯃꯇꯨꯝꯗꯒꯤ ꯆꯥꯎꯅꯕ ꯌꯣꯛꯂꯛꯄꯒꯤ ꯃꯍꯩꯔꯣ ꯃꯁꯤꯕꯣ? ꯍꯩ, ꯍꯩ, ꯅꯨꯃꯤꯗꯥꯡꯁꯤꯗ ꯀꯔꯤꯅꯣ ꯅꯪꯅ ꯇꯧꯔꯤꯁꯤꯅ, ꯍꯥ? ꯀꯔꯤꯅꯣ ꯍꯥꯏꯕ? ꯌꯨꯔꯣꯟ ꯀꯩꯔꯣꯟꯅꯕ ꯇꯥꯔꯒ ꯀꯔꯤ ꯈꯟꯈꯤꯅꯤ, ꯍꯥ? ꯇꯨꯃꯤꯟꯅ ꯂꯩꯌꯨ, ꯅꯁꯛꯇꯨ ꯌꯦꯡꯅꯤꯡꯗꯦꯀꯣ꯫ ꯅꯃꯨ ꯃꯃꯥꯏ ꯅꯥꯟꯕꯤ, ꯃꯆꯤꯟ ꯃꯈꯥ ꯌꯥꯡꯕꯤ ꯑꯃ ꯐꯪꯂꯦ ꯍꯥꯏꯗꯅ ꯑꯊꯣꯏ ꯑꯄꯟ ꯌꯥꯝꯅ ꯀꯥꯗꯨꯅ ꯊꯧꯅꯥ ꯌꯥꯝꯅ ꯐꯈꯤꯕꯗꯥꯏ, ꯍꯥ? ꯍꯧꯖꯤꯛꯇꯤ ꯊꯧꯅꯥꯗꯣ ꯃꯌꯥꯏ ꯆꯝꯈ꯭ꯔꯕ꯭ꯔꯥ ꯍꯥꯏꯕ, ꯍꯥ? ꯃꯌꯥꯏ ꯆꯝꯈ꯭ꯔꯕ꯭ꯔꯣ? ꯁꯤꯡꯈꯣ, ꯂꯨꯍꯣꯡꯕꯗ ꯄꯨꯊꯣꯛꯍꯧꯕ ꯂꯨꯄꯥ ꯂꯥꯈ 2-3ꯗꯣ ꯅꯪꯅ ꯊꯣꯛꯄ ꯁꯤꯡꯈꯣ꯫ ꯅꯣꯡ ꯍꯦꯛ ꯉꯥꯟꯕꯒ ꯑꯩꯁꯨ ꯑꯩꯅ ꯊꯣꯛꯄ ꯆꯠꯈꯤꯅꯤ, ꯅꯪꯁꯨ ꯅꯪꯅ ꯊꯣꯛꯄ ꯂꯩꯖꯍꯧꯔꯣ ꯍꯥꯏꯁꯤꯅꯤ꯫ ꯑꯗꯨꯝꯅ ꯍꯥꯏꯕꯤꯒꯅꯨ ꯃꯣꯏꯕꯥ꯫ ꯏꯆꯥ ꯏꯃꯧꯗꯣ ꯑꯃꯨꯛꯇꯒ ꯆꯠꯂꯒ ꯀꯧꯔꯨꯁꯤ ꯀꯩꯗꯧꯕꯒꯦ? ꯀꯌꯥꯔꯛ ꯅꯠꯇ꯭ꯔꯅꯦꯍꯦ ꯅꯪ ꯑꯩ ꯆꯠꯇꯨꯅ ꯀꯧꯔꯨꯔꯤꯕꯗꯨꯕꯣ? ꯍꯥ? ꯑꯄꯣꯛꯄ ꯃꯃꯥ ꯃꯄꯥ ꯁꯤꯈ꯭ꯔꯦ ꯍꯥꯏꯕ ꯉꯝꯕ ꯃꯍꯥꯛꯇꯨꯕꯨ ꯅꯪ ꯑꯩꯒꯤ ꯏꯆꯥꯔꯣ ꯍꯥꯏꯕ? ꯍꯥ? ꯀꯥꯟꯅꯗꯦ, ꯀꯥꯟꯅꯗꯦ꯫ ꯃꯥꯒꯤ ꯋꯥ ꯄꯜꯂꯛꯀꯅꯨꯀꯣ꯫ ꯁꯨꯁꯥꯠ ꯇꯧꯅꯨ꯫ ꯑꯩ ꯉꯥꯏꯍꯥꯛꯇ ꯄꯣꯊꯥꯒꯦꯀꯣ꯫ ꯑꯁꯤ ꯑꯣꯏꯔꯦꯀꯣ꯫ ꯏꯆꯥ ꯄꯤꯛꯂꯤꯉꯩ, ꯏꯃꯧ ꯐꯪꯗ꯭ꯔꯤꯉꯩꯗ ꯆꯥꯅꯤꯡ ꯆꯥꯅꯤꯡꯕꯗ ꯆꯥꯎ, ꯁꯦꯠꯅꯤꯡ ꯁꯦꯠꯅꯤꯡꯕꯗ ꯁꯦꯠꯂꯧ ꯍꯥꯏꯔꯤꯕꯗꯣ꯫ ꯅꯨꯡꯁꯥꯁꯤꯁꯨ ꯑꯣꯟꯊꯣꯛꯅ ꯌꯥꯛꯅ ꯁꯥꯈ꯭ꯔꯦꯗ꯫ ꯑꯌꯨꯛ ꯉꯟꯇꯥꯗꯒꯤ ꯍꯤꯡꯒꯣꯜꯒꯤ ꯂꯩꯕꯥꯛꯁꯤ ꯇꯧꯔꯛꯄꯅꯦ꯫ ꯐꯩꯗꯣꯝꯁꯤꯃꯇꯗꯤ ꯉꯥꯏꯔꯦꯁꯦ꯫ ꯈꯅꯥꯎꯁꯤꯁꯨꯅꯦ ꯈꯔꯛ ꯈꯔꯛ ꯍꯦꯛ ꯀꯪꯉꯦ ꯇꯧꯔꯤꯁꯦ꯫ ꯏꯁꯤꯡꯁꯦ ꯑꯣꯟꯊꯣꯛꯅ ꯈꯧꯔꯥꯡꯈ꯭ꯔꯦꯗ꯫ ꯑꯩꯒꯤ ꯅꯨꯄꯤꯅꯤ ꯍꯥꯏꯗꯅ ꯇꯧꯔꯤꯁꯤꯁꯨꯅꯦ ꯑꯣꯟꯊꯣꯛꯅ ꯋꯥ ꯈꯪꯈꯤꯗ꯭ꯔꯦ ꯇꯧꯔꯤꯁꯦ꯫ ꯑꯩ ꯍꯩ, ꯅꯤꯡꯍꯟꯕ꯫ ꯈꯨꯔꯥꯇꯣꯟ꯫ ꯅꯪ ꯂꯩꯕꯥꯛ ꯇꯧꯔꯝꯂꯤꯕ꯭ꯔꯣ? ꯅꯨꯃꯤꯠ ꯆꯌꯨꯡꯕꯁꯤꯗ ꯅꯨꯡꯁꯥꯅ ꯅꯨꯡꯁꯥ ꯁꯥꯕꯅꯦ, ꯑꯁ ꯋꯥꯔꯝꯂꯅꯤꯗ꯫ ꯍꯩ, ꯍꯨꯃꯥꯡꯅ ꯅꯁꯥꯗ ꯄꯨꯡꯂꯨꯞ ꯂꯨꯞꯂꯦꯅꯦ꯫ ꯍꯩ, ꯎꯔꯨꯝꯁꯤꯗ ꯉꯥꯏꯍꯥꯛ ꯄꯣꯊꯥꯁꯤ ꯂꯥꯎꯗꯅ꯫ ꯍꯣꯏ, ꯈꯨꯔꯥꯇꯣꯟ꯫ ꯑꯩ, ꯍꯤꯡꯒꯣꯜꯁꯤꯗꯤ ꯑꯣꯟꯊꯣꯛꯅ ꯌꯦꯡꯕ ꯅꯨꯡꯉꯥꯏꯔꯦꯗ꯫ ꯈꯨꯔꯥꯇꯣꯟ꯫ ꯍꯤꯟꯖꯥꯡ ꯃꯅꯥ ꯃꯁꯤꯡꯅ ꯄꯨꯛꯁꯪ ꯁꯪꯂꯗꯅ, ꯃꯍꯧꯁꯥ ꯉꯥꯛꯄꯤ ꯆꯦꯜꯂꯛꯄꯒꯤ ꯍꯥꯏꯗꯣꯛꯄ ꯂꯥꯛꯄꯗꯨꯗ ꯑꯣꯏꯍꯧꯕ ꯐꯤꯕꯝꯗꯨꯗꯤ, ꯅꯥꯄꯤꯅ ꯄꯨꯡꯁꯣꯡ, ꯈꯣꯡꯇꯥꯐꯝ ꯐꯥꯎꯕ ꯂꯩꯕ ꯅꯠꯇꯦ꯫ ꯃꯣꯡꯁꯣꯡꯒꯤ ꯃꯣꯡꯁꯣꯡ ꯉꯥꯛꯇꯅꯤꯅꯦ꯫ ꯈꯨꯔꯥꯇꯣꯟ, ꯑꯩꯅ ꯅꯣꯡꯃ ꯅꯣꯡꯃꯒꯤ ꯈꯔ ꯈꯔ ꯇꯦꯛ ꯇꯦꯛ ꯁꯦꯝꯖꯤꯟꯗꯨꯅꯅꯦ, ꯍꯤꯡꯒꯣꯜ ꯀꯣꯏꯕꯅꯤꯗ꯫ ꯌꯥꯝ ꯐꯩꯌꯦ ꯑꯗꯣ꯫ ꯈꯨꯔꯥꯇꯣꯟ꯫ ꯍꯛꯆꯥꯡ ꯁꯥꯖꯦꯜꯁꯨ ꯑꯣꯏꯔꯤꯕꯅꯤ꯫ ꯅꯨꯃꯤꯠ ꯆꯨꯞꯄꯒꯤ ꯈꯔ ꯆꯥꯁꯤꯟ ꯊꯛꯆꯤꯜꯂꯒ ꯀꯇꯜ ꯂꯥꯏ ꯆꯨꯗꯨꯅ ꯂꯩꯔꯕꯗꯤ ꯍꯛꯆꯥꯡ ꯑꯁꯤ ꯑꯅꯥꯕ ꯀꯌꯥꯒꯤ ꯃꯍꯨꯝ ꯁꯥꯐꯝ ꯑꯣꯏꯒꯗꯧꯔꯤꯕꯅꯤꯅꯦ꯫ ꯈꯨꯔꯥꯇꯣꯟꯕꯨ ꯀꯗꯥꯏꯗ ꯆꯠꯄꯤꯔꯨꯕꯅꯣ? ꯁꯤꯗ ꯁꯨꯝ ꯂꯥꯛꯄ꯭ꯔꯣ, ꯈꯨꯔꯥꯇꯣꯟ? ꯑꯩ ꯈꯨꯟꯁꯤꯒꯤ ꯃꯈꯥ ꯂꯩꯀꯥꯏꯗ ꯂꯩꯕ ꯈꯨꯔꯥ ꯆꯥꯎꯕꯗꯨ ꯊꯕꯛ ꯑꯃꯒꯤ ꯎꯅꯕ ꯆꯠꯂꯨꯕꯅꯤ꯫ ꯑꯣ꯫ ꯂꯝꯕꯤ ꯊꯣꯛꯄꯗꯨꯗ, ꯍꯩ, ꯅꯪ ꯀꯝꯗꯧꯔꯤꯒꯦ ꯍꯪꯂꯝꯕ ꯆꯪꯂꯛꯄꯅꯤꯅꯦ꯫ ꯑꯣ꯫ ꯍꯩ, ꯅꯍꯥꯛꯄꯨ ꯀꯝꯗꯧꯔꯤꯕꯒꯦ? ꯈꯨꯔꯥꯇꯣꯟ꯫ ꯅꯨꯡꯉꯥꯏꯔꯤꯗꯅ? ꯇꯥꯗꯒ ꯏꯇꯩꯃꯒꯅ ꯌꯨꯝꯗ ꯆꯠꯂꯁꯤ ꯀꯧꯔꯨꯕꯗꯁꯨ ꯆꯠꯁꯤ ꯌꯥꯗꯦ ꯃꯍꯥꯏ꯫ ꯅꯠꯇꯦ, ꯅꯨꯄꯤ ꯃꯄꯥꯝꯗ ꯌꯥꯑꯣꯟ ꯏꯟꯕꯁꯤꯕꯨ ꯌꯥꯝꯅ ꯅꯨꯡꯉꯥꯏꯕ꯭ꯔꯥ ꯍꯥꯏꯕ? ꯈꯨꯔꯥꯇꯣꯟ꯫ ꯌꯥꯑꯣꯟ ꯏꯟꯕꯅ ꯌꯨꯝꯗꯒꯤ ꯍꯦꯟꯅ ꯅꯨꯡꯉꯥꯏꯔꯕꯗꯤ ꯅꯤꯄꯥ ꯈꯨꯗꯤꯡꯃꯛ ꯌꯥꯑꯣꯟ ꯏꯟꯅꯔꯝꯒꯅꯤꯅꯦ꯫ ꯑꯩꯅ ꯍꯥꯏꯕꯗꯤ ꯑꯩꯈꯣꯏ ꯃꯩꯇꯩ ꯏꯐꯨꯔꯨꯞꯀꯤ ꯆꯠꯅ ꯂꯣꯟꯆꯠ ꯍꯥꯏꯕ ꯑꯃꯁꯨ ꯂꯩꯔꯤꯗꯅ꯫ ꯌꯨꯝꯗꯒꯤ ꯍꯦꯟꯅ ꯅꯨꯡꯉꯥꯏꯕ ꯃꯐꯝ ꯂꯩꯇꯦ ꯍꯥꯏꯅꯔꯤꯕꯅꯤꯅꯦ꯫ ꯍꯩ, ꯅꯪ ꯋꯥꯈꯜ ꯈꯜꯂꯨꯀꯣ, ꯅꯪ ꯋꯥꯈꯜ ꯌꯥꯝ ꯃꯨꯟꯅ ꯈꯜꯂꯨ ꯍꯥꯏꯁꯤꯅꯦ꯫ ꯈꯨꯔꯥꯇꯣꯟ, ꯑꯩ ꯀꯔꯤ ꯍꯥꯏꯒꯗꯕꯅꯣ ꯈꯪꯗ꯭ꯔꯦꯗ ꯈꯨꯔꯥꯇꯣꯟ꯫ ꯑꯍꯥꯟꯕ ꯅꯧꯔꯤꯉꯩꯗꯗꯤ ꯂꯥꯏ ꯃꯆꯥꯒꯨꯝꯅꯅꯦ ꯂꯨꯅ ꯆꯥꯟꯅ ꯇꯧꯔꯝꯃꯦ꯫ ꯑꯗꯨ ꯈꯨꯔꯥꯇꯣꯟ, ꯀꯨꯏꯔ ꯀꯨꯏꯔꯒ ꯀꯩꯗꯥ ꯑꯃ ꯁꯨꯝ ꯇꯧꯔꯛꯑꯦꯗ ꯈꯨꯔꯥꯇꯣꯟ꯫ ꯈꯨꯔꯥꯇꯣꯟ, ꯑꯩ ꯕꯕꯥ ꯏꯃꯥꯒꯤ ꯃꯐꯝꯗ ꯉꯥꯛꯄꯤꯐꯝ ꯂꯩꯔꯔꯣꯏꯗꯕ ꯏꯔꯥꯜ ꯑꯃ ꯂꯪꯖꯈ꯭ꯔꯦ꯫ ꯍꯜꯂꯛꯅꯤꯡꯉꯦ ꯍꯥꯏꯗꯨꯅꯁꯨ ꯐꯨꯛ ꯍꯧꯒꯠꯄ ꯉꯝꯗꯕ꯫ ꯑꯁ, ꯏꯀꯥꯏ ꯈꯥꯡ ꯀꯪ ꯀꯣꯠꯂꯤ ꯍꯥꯏꯗꯨ ꯇꯥꯔꯦꯗ ꯈꯨꯔꯥꯇꯣꯟ꯫ ꯅꯪꯅ ꯋꯥꯈꯜ ꯇꯥꯔꯛꯄꯗꯨꯅꯤꯅꯦ ꯌꯨꯝꯗ ꯇꯥꯗꯒꯤ ꯏꯇꯩꯃꯒ ꯈꯧꯔꯥꯡꯅ ꯉꯥꯏꯔꯤꯕꯁꯦ꯫ ꯈꯨꯔꯥꯇꯣꯟ꯫ ꯑꯩ ꯂꯥꯟꯈ꯭ꯔꯦ, ꯁꯣꯏꯈ꯭ꯔꯦ, ꯀꯣ ꯍꯥꯏꯖꯔꯒ ꯂꯣꯏꯔꯦꯗꯅ꯫ ꯃꯗꯨꯗ ꯍꯧꯈꯤꯕ ꯋꯥ ꯄꯨꯝꯅꯃꯛ ꯄꯨꯡꯂꯣꯏ ꯂꯣꯏꯔꯕꯅꯤ꯫ ꯃꯆꯥꯅ ꯐꯅ ꯂꯥꯜꯂꯕꯁꯨ ꯁꯣꯏꯔꯕꯁꯨ ꯉꯥꯛꯄꯤꯅꯕ ꯍꯥꯏꯖꯕꯗ ꯃꯃꯥ ꯃꯄꯥ ꯑꯣꯏꯕꯅ ꯉꯥꯛꯄꯤꯗꯕ ꯀꯅꯥꯁꯨ ꯂꯩꯇꯕꯅꯤ꯫ ꯈꯨꯔꯥꯇꯣꯟ꯫ ꯑꯦ, ꯑꯗꯨꯒꯅꯦ, ꯋꯥ ꯑꯃꯒ ꯍꯥꯏꯒꯦ꯫ ꯈꯨꯔꯥꯇꯣꯟ꯫ ꯇꯥꯗ ꯊꯦꯕꯗꯣ ꯀꯩꯔꯣꯜ ꯂꯩꯀꯥꯏ ꯃꯃꯥꯡꯗ ꯏꯀꯥꯏ ꯐꯤꯔꯨꯛ ꯈꯨꯝꯗꯨꯅ ꯋꯥꯈꯜ ꯅꯨꯡꯉꯥꯏꯇꯕꯤ ꯂꯥꯏꯅꯥꯅ ꯅꯥꯔꯕꯅꯤ꯫ ꯃꯁꯥꯁꯨ ꯌꯥꯝꯅ ꯁꯣꯛꯆꯤꯜꯂꯕꯅꯤ꯫ ꯍꯦ, ꯆꯠꯊꯣꯛ ꯆꯠꯁꯤꯟꯗꯅꯅꯦ ꯆꯩꯁꯨ ꯄꯥꯏꯔꯕꯅꯤꯀꯣ꯫ ꯏꯇꯩꯃ ꯇꯦꯟꯑꯣꯏꯁꯨ ꯑꯗꯨ ꯃꯉꯥꯏ꯫ ꯕꯕꯥꯕꯣ, ꯏꯃꯥꯕꯣ꯫ ꯍꯥꯏ, ꯊꯕꯛ ꯁꯨꯒꯦꯗꯤ ꯍꯥꯏꯗ꯭ꯔꯒ ꯎꯔꯨꯝꯗ ꯐꯝꯗꯨꯅ ꯀꯅꯥ ꯀꯅꯥꯅꯣ ꯑꯃꯒ ꯋꯥꯔꯤ ꯁꯥꯗꯨꯅ ꯂꯩꯊꯣꯛꯂꯕ꯭ꯔꯣ? ꯁꯨꯅꯤꯡꯗꯕ ꯀꯇꯟ! ꯑꯩꯈꯣꯏ ꯃꯥꯒꯤ ꯍꯧꯅꯕꯤ ꯆꯥꯕ ꯇꯧꯔꯦ ꯇꯧꯔꯤꯁꯦ ꯑꯩꯗꯤ꯫ ꯉꯥꯏꯍꯥꯛ ꯂꯩꯔꯒꯗꯤ ꯅꯊꯤꯕꯣꯡ ꯂꯥꯝꯂꯦ ꯍꯥꯏꯗꯅ ꯆꯔꯥꯝ ꯆꯗ ꯁꯥꯟꯅꯔꯔꯅꯤ꯫ ꯅꯄꯥꯝꯒꯤ ꯃꯤꯔꯣ? ꯍꯨ ꯀꯥꯝꯁꯤꯟꯕ ꯂꯥꯛꯂꯤꯕ꯭ꯔꯣ? ꯍꯣ, ꯀꯅꯥ ꯑꯣꯏꯔꯕꯅꯣ? ꯆꯠꯄꯤꯈ꯭ꯔꯣ, ꯆꯠꯄꯤꯈ꯭ꯔꯣ꯫ ꯏꯌꯥ ꯅꯨꯄꯥꯁꯦ ꯏꯈꯨꯠ ꯆꯥꯅꯕ ꯂꯥꯛꯆꯔꯤ꯫ ꯍꯦꯛ ꯅꯨꯡꯁꯤꯗꯕ꯫ ꯏꯁ, ꯈꯣꯟꯗꯥꯁꯤꯗꯤ ꯈꯨ ꯄꯥꯏꯕꯤ ꯍꯧꯅꯕ ꯋꯥꯉꯥꯡ ꯁꯉꯥꯡ ꯄꯛꯇꯕ ꯍꯧꯔꯦ꯫ ꯑꯩ ꯃꯥꯟꯅꯅꯤꯡꯗꯦ꯫ ꯑꯩ ꯆꯠꯂꯦꯍꯦ ꯅꯤꯡꯉꯟꯕ꯫ ꯃꯤꯡꯗꯥꯃꯛꯅꯦ꯫ ꯏꯃꯥ, ꯀꯔꯤꯅꯣ ꯏꯃꯥꯅ ꯉꯥꯡꯂꯤ ꯁꯛꯂꯤꯗꯨꯕꯨ ꯏꯃꯥ? ꯃꯤꯅ ꯑꯩꯕꯨ ꯀꯔꯤꯅꯤ ꯍꯥꯏꯅ ꯈꯟꯈꯤꯅꯤ? ꯑꯩꯁꯨ ꯑꯩꯅ ꯉꯝꯅꯕ ꯁꯨ ꯅꯣꯝꯗꯅꯗꯤ ꯍꯣꯠꯅꯔꯤꯗꯅ꯫ ꯁꯤꯗ ꯏꯃꯥꯅ ꯑꯩꯒꯤ ꯊꯤꯕꯣꯡꯒ ꯄꯜꯂꯒ ꯉꯥꯡꯕꯁꯤꯕꯨ ꯀꯔꯤꯅꯣ ꯍꯥꯏꯕꯅꯤꯗ ꯏꯃꯥ? ꯁꯤꯑꯥ, ꯑꯩꯒꯤ ꯆꯤꯟꯊꯛꯇꯒ ꯈꯨꯝꯕ ꯁꯥꯔꯤ꯫ ꯍꯥꯏ ꯑꯄꯪ! ꯌꯥꯋꯣꯡ ꯏꯟꯕ ꯅꯤꯉꯣꯜ ꯃꯋꯥ ꯍꯥꯏꯕꯁꯤꯗꯤ ꯀꯔꯤ? ꯃꯤꯅꯥꯏ ꯂꯣꯏꯕꯒꯨꯝꯕꯅꯤ ꯍꯥꯏꯕꯁꯤ ꯅꯪ ꯈꯪꯗ꯭ꯔꯣ? ꯏꯃꯥ! ꯑꯩꯈꯣꯏꯅ ꯍꯥꯏꯕ ꯈꯨꯗꯤꯡꯃꯛ ꯅꯪꯅ ꯏꯟꯒꯗꯕ, ꯈꯪꯂꯕ꯭ꯔꯥ? ꯅꯉꯛꯇ ꯌꯥꯋꯣꯡ ꯏꯟꯕꯒꯤ ꯊꯧꯔꯤꯅ ꯊꯨꯔꯕꯅꯦ꯫ ꯃꯗꯨ ꯈꯪꯅ ꯆꯠꯆꯧ, ꯅꯠꯇ꯭ꯔꯕꯗꯤ ꯅꯪꯒꯤ ꯑꯐꯕ ꯈꯛ ꯑꯣꯏꯔꯣꯏ꯫ ꯑꯣ, ꯑꯗꯨꯛ ꯇꯝꯊꯤꯕ ꯁꯔꯧ ꯂꯥꯡ꯫ ꯐꯤꯕꯝ ꯃꯇꯝꯅ ꯌꯥꯑꯣꯡ ꯏꯟꯈꯤꯕ ꯅꯨꯄꯥ ꯀꯌꯥ ꯑꯃꯗꯤ ꯅꯈꯣꯏꯅ ꯇꯧꯔꯤꯕ ꯑꯁꯤꯒꯨꯝꯅꯅꯦ ꯈꯛ ꯇꯧꯔꯝꯂꯣꯏꯌꯦ꯫ ꯍꯣꯏ, ꯅꯪ ꯀꯗꯥꯏ ꯆꯠꯇꯣꯏꯅꯣ? ꯍꯥ? ꯀꯗꯥꯏ ꯆꯠꯇꯣꯏꯅꯣ? ꯅꯣꯡ ꯍꯦꯛ ꯉꯥꯟꯕꯒ ꯅꯃꯥꯏ ꯅꯃꯤꯠꯇ ꯇꯞ ꯇꯥꯕ ꯃꯈꯩ ꯇꯩꯁꯤꯟ ꯌꯩꯁꯤꯜꯂꯒ ꯀꯗꯥꯏꯗ ꯆꯠꯂꯤꯕꯅꯣꯁꯨ ꯈꯪꯗꯦ꯫ ꯆꯠꯅꯤꯡꯂꯒ ꯆꯠ, ꯍꯟꯖꯤꯟꯅꯤꯡꯕ ꯃꯇꯝꯗ ꯍꯟꯖꯤꯟꯕ꯫ ꯑꯃꯝ ꯑꯊꯦꯡ ꯍꯥꯏꯕ ꯑꯃꯁꯨ ꯂꯩꯇ꯭ꯔꯦ ꯅꯪꯉꯣꯟꯗ꯫ ꯍꯥꯏꯔꯨꯔꯦ ꯍꯪꯂꯨꯔꯦ, ꯈꯨꯝꯅꯤꯡꯒꯨꯝ ꯈꯨꯝꯅꯤꯡꯗꯒꯨꯝ ꯅꯇ꯭ꯔꯥ ꯁꯦꯟꯗ꯭ꯔꯥꯅꯗꯅ꯫ ꯁꯦꯅꯤ ꯃꯥꯏꯅꯤ ꯍꯥꯏꯕꯗꯨꯃꯗꯤ ꯑꯩꯉꯣꯟꯗ ꯍꯥꯏꯐꯝ ꯊꯣꯛꯇꯕ꯭ꯔꯥ ꯍꯥꯏꯕꯅꯤ ꯅꯪꯕꯣ? ꯁꯤꯕꯨ ꯌꯨꯝ ꯄꯥꯜꯂꯕꯤ, ꯃꯄꯨꯔꯣꯏꯕ ꯂꯩꯔꯕꯤ ꯑꯃꯒꯤ ꯁꯥꯖꯠꯂ ꯍꯥꯏꯕꯅꯦ꯫ ꯅꯊꯧ ꯀꯔꯤ ꯂꯩꯔꯗꯅ ꯑꯩꯕꯨ ꯄꯥꯟꯅꯕꯤꯔꯤꯅꯣ? ꯉꯥꯔꯥꯛꯄꯤ! ꯆꯠꯅꯤꯡꯕ ꯆꯠ, ꯍꯟꯖꯤꯟꯅꯤꯡꯕ ꯃꯇꯝꯗ ꯍꯟꯖꯤꯟꯕ꯫ ꯏꯀꯨꯁꯤꯅꯦ, ꯏꯀꯨꯁꯤ꯫ ꯏꯃꯥꯅ ꯌꯥꯔꯤ꯫ ꯅꯪ ꯀꯩꯗꯧꯕꯤꯒꯦ ꯍꯥꯏꯕꯅꯣ? ꯅꯊꯤꯕꯣꯡ ꯊꯥꯛꯄ ꯉꯝꯅꯕ ꯁꯦꯟ ꯇꯥꯟꯕ ꯆꯠꯂꯤꯕ꯫ ꯂꯩꯕꯥꯛ ꯈꯔ ꯇꯧꯕꯗꯨꯅꯗꯤ ꯑꯣꯏꯕ ꯌꯥꯔꯣꯏꯅꯦ꯫ ꯏꯃꯥ! ꯅꯨꯡꯉꯥꯏꯒꯦ ꯌꯥꯏꯐꯒꯦ ꯍꯥꯏꯔꯕꯗꯤ ꯅꯇꯨꯒꯤ ꯃꯇꯨꯡ ꯏꯜꯂꯣ꯫ ꯀꯔꯕꯥꯔ ꯑꯁꯤꯗ ꯌꯥꯎꯁꯜꯂꯨ ꯍꯥꯏꯕꯁꯨ ꯌꯥꯗꯦꯅꯦ, ꯀꯇꯟ꯫ ꯋꯥ ꯑꯃꯇꯪ ꯍꯥꯏꯔꯨꯔꯦ, ꯀꯇꯟ, ꯀꯇꯟ꯫ ꯃꯔꯝ ꯆꯥꯗꯕ ꯁꯦꯟꯅ ꯅꯨꯡꯉꯥꯏ ꯌꯥꯏꯐꯕ ꯏꯄꯨꯛ ꯊꯟꯕꯗꯣ ꯑꯩ ꯄꯥꯝꯖꯗ꯭ꯔꯦ ꯍꯥꯏꯕ꯫ ꯍꯩ! ꯅꯪꯒꯤ ꯐꯅꯕ ꯍꯥꯏꯕꯤꯔꯒ ꯏꯃꯥ ꯏꯆꯥꯕꯨ ꯄꯥꯛꯊꯣꯛꯄꯤꯔꯤꯕ꯭ꯔꯣ? ꯄꯥꯛꯊꯣꯛꯄꯒꯤ ꯋꯥ ꯅꯠꯇꯦꯅꯦ, ꯏꯃꯥ꯫ ꯉꯥꯔꯥꯛꯄꯤꯒ ꯑꯩꯒ ꯂꯩꯅꯔꯤꯕ ꯃꯔꯤ ꯑꯁꯤꯕꯨ ꯀꯔꯤꯅꯣ ꯍꯥꯏꯕꯅꯤ, ꯏꯃꯥ? ꯂꯩꯔꯝꯃꯤ, ꯀꯔꯤ? ꯅꯪ ꯑꯩ ꯌꯨꯝ ꯄꯥꯟꯕꯒꯤ ꯃꯔꯤ꯫ ꯀꯔꯤ? ꯑꯗꯨꯕꯨ ꯍꯧꯖꯤꯛꯇꯤ ꯅꯪ ꯀꯅꯥꯅꯣ? ꯑꯩ ꯃꯁꯛ ꯈꯪꯗꯦ꯫ ꯀꯔꯤ? ꯌꯨꯝ ꯑꯁꯤꯗ ꯏꯀꯥꯏ ꯈꯪꯗꯗꯅ ꯁꯨꯔꯨ ꯁꯨꯔꯨ ꯅꯩꯁꯤꯟꯗꯨꯅ ꯀꯔꯤ? ꯂꯦꯝꯆꯥ ꯆꯥꯕꯒꯤ ꯊꯕꯛꯇꯣ ꯇꯣꯛꯄꯤꯔꯣ꯫ ꯇꯨꯀꯠꯆꯩ꯫ ꯊꯣꯏ! ꯉꯥꯛꯄꯤ! ꯍꯩ, ꯏꯆꯥ ꯅꯨꯄꯤꯒꯤ ꯃꯃꯥꯏꯗ ꯈꯨꯄꯥꯛꯅ ꯊꯥꯕꯗꯤ ꯅꯪꯁꯨ ꯅꯨꯡꯉꯥꯏꯕ꯭ꯔꯥ ꯌꯦꯡꯉꯨ꯫ ꯏꯃꯥ! ꯑꯁꯨꯛ ꯏꯀꯥꯏ ꯈꯪꯗꯕ ꯃꯃꯥꯏꯁꯤꯕꯨ꯫ ꯏꯃꯥ, ꯃꯁꯦ ꯃꯉꯛ ꯁꯝꯁꯦ ꯄꯥꯏꯗꯅ ꯊꯣꯡꯒꯥꯟ ꯇꯥꯟꯅ ꯏꯟꯊꯣꯛꯈꯣ꯫ ꯅꯈꯣꯏꯅ ꯇꯥꯟꯗ꯭ꯔꯕꯁꯨ ꯍꯧꯖꯤꯛꯃꯛ ꯑꯩ ꯆꯠꯀꯅꯤ꯫ ꯑꯩꯒꯤꯁꯨ ꯌꯨꯝ ꯂꯩꯖꯩ, ꯏꯃꯥ ꯏꯄꯥ ꯁꯨꯅ ꯂꯩ꯫ ꯃꯊꯣꯡ ꯃꯔꯝ ꯈꯪꯗꯅ ꯂꯦꯜꯂꯨꯔꯕ ꯑꯩꯒꯤ ꯄꯨꯟꯁꯤꯁꯦ ꯉꯁꯤꯗꯤ ꯋꯥꯈꯜ ꯇꯥꯔꯛꯂꯦ꯫ ꯉꯁꯤ ꯑꯩꯅ ꯏꯀꯥꯏꯕ ꯆꯣꯞꯄ ꯅꯪꯂꯤꯕꯁꯦ ꯑꯄꯣꯛꯄ ꯑꯄꯣꯛꯄꯤ ꯏꯃꯥ ꯏꯄꯥꯕꯨ ꯃꯤꯔꯥꯏꯔꯨꯕꯒꯤ ꯃꯍꯩꯅꯤ꯫ ꯅꯈꯣꯏꯁꯨ ꯅꯣꯡꯃ ꯅꯠꯇ꯭ꯔꯒ ꯅꯣꯡꯃꯗꯤꯅꯦ, ꯅꯈꯣꯏꯅ ꯆꯠꯂꯤꯕ ꯂꯤꯆꯠ ꯁꯥꯖꯠꯇꯨꯒꯤ ꯃꯍꯩ ꯁꯣꯏꯗꯅ ꯐꯪꯒꯅꯤ꯫ ꯑꯌꯣ, ꯅꯣꯛꯄꯨ ꯅꯣꯛꯆꯅꯤꯡꯉꯤꯗ꯫ ꯉꯥꯡꯍꯧꯔꯣ, ꯉꯥꯡꯍꯧꯔꯣ, ꯑꯩꯗꯤ ꯆꯠꯂꯦ꯫ ꯍꯩ, ꯇꯥꯔꯤꯕ꯭ꯔꯥ ꯃꯃꯥ? ꯍꯩ, ꯅꯪꯕꯨ ꯇꯥꯔꯤꯕ꯭ꯔꯥꯅꯦ ꯍꯩ? ꯃꯣꯏꯕꯥ, ꯀꯔꯤ ꯍꯥꯏꯒꯦ? ꯌꯦꯡꯉꯣꯏ, ꯃꯥꯡꯒꯣꯟꯗ ꯏꯁꯤꯡ ꯈꯔ ꯄꯨꯊꯣꯔꯛꯑꯣ꯫ ꯏꯁꯥꯁꯤꯁꯨ ꯂꯣꯛꯅ ꯌꯥꯗ꯭ꯔꯦ꯫ ꯂꯥꯏꯍꯧꯅ ꯃꯔꯣꯜ ꯑꯃ ꯍꯧꯔꯤꯕ꯫ ꯃꯣꯏꯕꯥ, ꯏꯁꯤꯡ ꯍꯥꯏꯕꯗꯣ ꯁꯤꯗ ꯂꯩꯖꯔꯦ꯫ ꯌꯥꯔꯦ, ꯌꯥꯔꯦ, ꯌꯥꯔꯦ꯫ ꯒꯨꯂꯤꯁꯤꯃꯇ ꯆꯥꯈꯤꯒꯦ꯫ ꯐꯧꯕ ꯀꯧꯕ ꯅꯥꯏꯗꯦꯗ ꯂꯣꯛꯁꯤꯁꯨ꯫ ꯃꯤꯒꯤ ꯊꯕꯛꯇꯤ ꯆꯠꯇꯕ ꯌꯥꯗꯕꯅꯤꯗꯣ꯫ ꯅꯨꯃꯤꯗꯥꯡꯁꯨ ꯆꯥꯛ ꯃꯄꯨꯡ ꯐꯥꯅ ꯆꯥꯗꯦ꯫ ꯅꯁꯥꯗꯨ ꯉꯝꯗ꯭ꯔꯒꯗꯤ ꯊꯕꯛ ꯁꯨꯕꯗꯣ ꯃꯇꯝ ꯈꯔ ꯄꯣꯊꯥꯈꯣ ꯀꯩꯗꯧꯕꯒꯦ ꯃꯣꯏꯕꯥ? ꯁꯤꯕ ꯇꯥꯔꯦ ꯃꯤ꯫ ꯃꯤꯒꯤ ꯁꯦꯟꯅ ꯈ꯭ꯋꯥꯡ ꯀꯣꯏꯔꯕꯁꯤꯗ ꯁꯤꯕꯕꯨ ꯀꯔꯤꯒꯤ ꯑꯃꯨꯛ ꯀꯤꯔꯨꯒꯗꯧꯔꯤꯕꯅꯣ ꯃꯃꯥ? ꯃꯣꯏꯕꯥ꯫ ꯁꯤꯕ ꯉꯥꯏꯅ ꯉꯥꯏꯅꯅꯦ, ꯃꯤꯒꯤ ꯃꯈꯥꯗ ꯇꯦꯛ ꯇꯦꯛ ꯁꯨꯝ ꯁꯨꯕ ꯍꯥꯏꯕꯗꯨꯅꯤ꯫ ꯀꯔꯤꯁꯨ ꯈꯜꯂꯨꯔꯅꯨ꯫ ꯃꯣꯏꯕꯥ, ꯃꯣꯏꯕꯥꯒꯤ ꯃꯇꯧꯁꯦ ꯑꯩ ꯌꯦꯡꯕ ꯉꯝꯂꯛꯇ꯭ꯔꯦ꯫ ꯆꯩꯁꯨꯅ ꯄꯥꯡꯒꯜ ꯑꯣꯏꯔꯕ ꯃꯇꯝꯁꯤꯗ ꯀꯅꯥ ꯂꯩꯖꯗ꯭ꯔꯕ ꯑꯃꯒꯨꯝ ꯃꯤꯒꯤ ꯈꯨꯅꯦꯛ ꯁꯨꯕ ꯆꯠꯄꯁꯦ ꯑꯩ ꯌꯦꯡꯕ ꯉꯝꯗ꯭ꯔꯦ, ꯃꯣꯏꯕꯥ꯫ ꯍꯦ, ꯃꯃꯥ, ꯀꯞꯀꯅꯨꯅꯦ ꯅꯪꯕꯣ꯫ ꯀꯞꯀꯅꯨ, ꯇꯣꯛꯑꯣ꯫ ꯌꯦꯡꯉꯣꯏ, ꯅꯪ ꯑꯩꯒꯤ ꯂꯥꯏꯕꯛꯇꯅꯦ ꯏꯆꯥꯒꯤ ꯃꯄꯥꯟ ꯆꯥꯎ ꯇꯝꯂꯝꯗꯕꯅꯅꯤ꯫ ꯁꯦ, ꯁꯦ, ꯀꯞꯂꯅꯨ, ꯇꯣꯛꯂꯣꯁꯦ꯫ ꯅꯪꯒꯤꯗꯃꯛꯇ ꯑꯩ ꯂꯩꯔꯤꯕꯁꯤꯗꯤ꯫ ꯃꯁꯤ ꯄꯨꯝꯅꯃꯛꯁꯦ ꯏꯆꯥ ꯐꯠꯇ ꯄꯣꯛꯂꯨꯕꯒꯤ ꯃꯍꯩꯅꯤꯅꯦ꯫ ꯅꯪ ꯑꯩꯒꯤ ꯃꯄꯣꯛꯁꯦ ꯁꯤꯕ ꯉꯥꯏꯅ ꯍꯤꯡꯕ ꯍꯥꯏꯕꯗꯨꯅꯤꯗ꯫ ꯁꯦ, ꯇꯣꯛꯂꯣ, ꯀꯞꯂꯅꯨ꯫ ꯑꯩꯁꯨ ꯉꯝꯗ ꯉꯝꯗ ꯊꯕꯛ ꯁꯨꯕꯁꯦ ꯑꯃꯨꯛꯇ ꯆꯠꯂꯨꯈꯤꯒꯦꯀꯣ꯫ ꯃꯣꯏꯕꯥ, ꯉꯔꯥꯡꯒꯤ ꯑꯆꯥꯄꯣꯠꯇꯨ ꯍꯥꯄꯛꯎꯔꯥ? ꯍꯥꯞꯀꯅꯨꯗ ꯃꯃꯥ, ꯆꯥꯅꯤꯡꯗꯦ꯫ ꯀꯅꯥꯅꯣ ꯑꯩꯈꯣꯏꯒꯤ ꯊꯣꯡꯒꯥꯟꯗ ꯅꯤꯄꯥ ꯑꯃ ꯆꯪꯂꯛꯂꯤꯕꯁꯤꯕꯣ? ꯃꯣꯏꯕꯥꯒ ꯊꯕꯛ ꯁꯨꯃꯤꯟꯅꯕ ꯑꯉꯥꯡ ꯑꯣꯏꯔꯝꯒꯅꯤꯗ꯫ ꯑꯣ꯫ ꯍꯥꯏ, ꯍꯦ, ꯃꯁꯤꯕꯨ ꯑꯩꯈꯣꯏꯒꯤ ꯏꯆꯥ ꯅꯤꯡꯍꯟꯕ ꯅꯠꯇ꯭ꯔꯅꯦ? ꯀꯔꯤꯅꯣ ꯃꯥꯒꯤ ꯐꯤꯕꯝꯁꯤꯗꯤ? ꯏꯁ, ꯃꯀꯣꯛ ꯃꯔꯨ ꯏꯆꯥꯎ ꯆꯥꯎꯔꯗꯅ ꯃꯌꯥꯡꯁꯨ ꯏꯀꯪ ꯀꯪꯂꯦꯅꯦ꯫ ꯃꯁꯛꯄꯨ ꯈꯪꯂꯨꯗ꯭ꯔꯦ꯫ ꯏꯃꯥꯒꯤ ꯏꯕꯨꯡꯉꯣ! ꯏꯃꯥꯒꯤ ꯏꯕꯨꯡꯉꯣ ꯅꯤꯡꯍꯟꯕ! ꯏꯃꯥꯗꯤ ꯃꯪꯒꯨꯝꯅ ꯊꯣꯛꯂꯤ꯫ ꯑꯁꯨꯛ ꯀꯨꯏꯔꯕꯒꯤ ꯇꯨꯡꯁꯤꯗ ꯏꯆꯥꯅ ꯐꯣꯡ ꯐꯥꯎꯔꯛꯄꯕꯨ ꯀꯔꯤ ꯇꯧꯔꯕꯒꯦ? ꯏꯃꯥ꯫ ꯂꯥꯛꯑꯣ, ꯂꯥꯛꯑꯣ꯫ ꯏꯃꯥꯒꯤ ꯅꯥꯛꯇ ꯂꯥꯛꯑꯣ꯫ ꯆꯪꯂꯛꯑꯣ, ꯆꯪꯂꯛꯑꯣ꯫ ꯍꯥꯏ ꯃꯃꯥ, ꯀꯅꯥꯒꯤ ꯏꯆꯥꯅꯣꯅꯦ ꯅꯪꯅ ꯍꯥꯏꯔꯤꯕꯗꯨꯕꯣ, ꯍꯥ? ꯃꯣꯏꯕꯥ꯫ ꯕꯕꯥ, ꯏꯃꯥ, ꯑꯩ ꯌꯨꯝꯗ ꯍꯜꯂꯛꯂꯕꯅꯤ꯫ ꯃꯈꯣꯏꯒ ꯑꯩꯒ ꯑꯃꯨꯛ ꯍꯟꯅ ꯃꯔꯤ ꯂꯩꯅꯔꯔꯣꯏ꯫ ꯏꯃꯥꯒꯤ ꯏꯕꯨꯡꯉꯣ꯫ ꯑꯩꯅ ꯕꯕꯥ ꯏꯃꯥꯕꯨ ꯌꯥꯝꯅ ꯋꯥꯍꯟꯈ꯭ꯔꯦ꯫ ꯃꯇꯨꯡꯗ ꯕꯕꯥ ꯏꯃꯥꯅ ꯌꯥꯗꯕ ꯊꯕꯛ ꯑꯩ ꯑꯃꯠꯇ ꯇꯧꯔꯔꯣꯏ ꯕꯕꯥ꯫ ꯑꯩ ꯌꯥꯝꯅ ꯂꯥꯟꯈ꯭ꯔꯦ꯫ ꯏꯃꯥꯒꯤ ꯏꯕꯨꯡꯉꯣ꯫ ꯑꯩꯕꯨ ꯑꯃꯨꯛꯇ ꯉꯥꯛꯄꯤꯌꯨ ꯕꯕꯥ꯫ ꯑꯦ, ꯅꯪꯕꯨ ꯀꯅꯥꯅꯣ? ꯕꯕꯥ꯫ ꯍꯥ, ꯅꯪꯕꯨ ꯀꯅꯥꯅꯣ? ꯌꯨꯝ ꯑꯁꯤꯗ ꯀꯔꯤ ꯊꯕꯛꯀꯤ ꯂꯥꯛꯄꯅꯣ? ꯑꯩꯈꯣꯏꯒꯤꯗꯤ ꯏꯆꯥ ꯂꯩꯇꯦ꯫ ꯃꯁꯛ ꯈꯪꯗꯦꯅꯦꯍꯦ꯫ ꯆꯠꯈ꯭ꯔꯣ, ꯕꯕꯥ꯫ ꯆꯠꯂꯣ꯫ ꯕꯕꯥ, ꯕꯥ꯫ ꯂꯩꯔꯝꯃꯤ, ꯂꯩꯔꯝꯃꯤ ꯃꯇꯝ ꯑꯃꯗ꯫ ꯃꯥꯇꯕꯨ ꯃꯤ ꯑꯣꯏꯔꯕꯗꯤ ꯍꯥꯏꯗꯨꯅ ꯃꯃꯥ ꯃꯄꯥ ꯑꯣꯏꯕ ꯑꯩꯈꯣꯏꯅꯤꯅ ꯇꯨꯝꯕ ꯃꯆꯦꯠ, ꯆꯥꯕ ꯃꯆꯦꯠ, ꯑꯋꯥ ꯑꯅꯥ ꯊꯤꯗꯅ ꯍꯣꯠꯅꯈꯤꯕ ꯅꯥꯏꯇꯣꯝ ꯄꯣꯛꯆꯕ ꯏꯆꯥ ꯅꯨꯄꯥ ꯑꯃꯈꯛ ꯂꯩꯔꯝꯃꯤ꯫ ꯕꯕꯥ꯫ ꯑꯗꯨꯕꯨ ꯁꯤꯈ꯭ꯔꯦ ꯍꯧꯖꯤꯛꯇꯤ ꯃꯥ ꯑꯗꯨ꯫ ꯑꯩꯈꯣꯏꯒꯤ ꯏꯆꯥ ꯀꯅꯥꯁꯨ ꯂꯩꯖꯗ꯭ꯔꯦ, ꯏꯆꯥꯁꯨ ꯂꯩꯖꯗ꯭ꯔꯦ꯫ ꯃꯣꯏꯕꯥ, ꯅꯆꯥꯕꯨ ꯑꯃꯨꯛꯇ ꯉꯥꯛꯄꯤꯌꯨꯅꯦ꯫ ꯐꯠꯇ꯭ꯔꯦ ꯍꯥꯏꯗꯨꯅ ꯀꯔꯝꯅ ꯅꯆꯥꯕꯨ ꯌꯨꯝ ꯑꯁꯤꯗꯒꯤ ꯇꯥꯟꯊꯣꯛꯈꯤꯒꯗꯒꯦꯅꯦ? ꯇꯌꯥꯏ, ꯑꯁꯥꯎꯕ ꯅꯨꯡꯉꯥꯏꯇꯕ ꯄꯦꯟꯕ ꯄꯨꯝꯅꯃꯛ ꯄꯨꯛꯅꯤꯡ ꯐꯥꯊꯕꯤꯌꯨ꯫ ꯍꯧꯈ꯭ꯔꯕ ꯄꯨꯝꯅꯃꯛ ꯀꯥꯎꯊꯣꯛꯄꯤꯈ꯭ꯔꯣ꯫ ꯑꯉꯥꯡ ꯑꯁꯤ ꯑꯩꯈꯣꯏ ꯃꯌꯥꯝ ꯆꯪꯗꯨꯅ ꯗꯥꯛꯇꯔꯒ ꯇꯥꯟꯅꯔꯒ ꯂꯥꯌꯦꯡꯕꯤꯗ꯭ꯔꯕꯗꯤ ꯑꯐꯕ ꯑꯣꯏꯔꯔꯣꯏ꯫ ꯐꯔꯕꯁꯨ ꯐꯠꯇ꯭ꯔꯕꯁꯨ ꯃꯍꯥꯛ ꯁꯥꯒꯩ ꯑꯁꯤꯒꯤ ꯏꯅꯤ꯫ ꯃꯍꯥꯛꯀꯤ ꯇꯨꯡꯒꯤ ꯄꯨꯟꯁꯤꯗ ꯑꯐꯕ ꯃꯥꯏꯀꯩꯗ ꯄꯨꯅꯕ ꯍꯣꯠꯅꯔꯁꯤ꯫ ꯍꯥꯏ, ꯅꯤꯡꯍꯟꯕ꯫ ꯈꯨꯔꯥꯇꯣꯟ꯫ ꯈꯨꯔꯥꯇꯣꯟ, ꯋꯥ ꯍꯥꯏꯒꯦ, ꯃꯨꯟꯅ ꯇꯥꯎ꯫ ꯈꯨꯔꯥꯇꯣꯟ꯫ ꯏꯃꯥ ꯏꯄꯥ ꯍꯥꯏꯕꯁꯤ ꯃꯤꯠꯅ ꯎꯕ ꯂꯥꯏꯅꯤ ꯍꯥꯏꯅꯔꯤꯕꯅꯤ꯫ ꯑꯗꯨꯅꯅꯦ, ꯏꯄꯥ ꯏꯃꯥ, ꯃꯊꯛ ꯊꯣꯡꯕ ꯑꯍꯜ ꯂꯃꯟꯗ ꯊꯛꯁꯤ ꯈꯥꯁꯤ ꯃꯁꯛ ꯈꯪꯅ ꯂꯤꯆꯠ ꯁꯥꯖꯠ ꯆꯨꯝꯅ ꯆꯠꯀꯗꯕꯅꯤꯀꯣ꯫ ꯑꯩ ꯌꯥꯖꯔꯦ, ꯈꯨꯔꯥꯇꯣꯟ꯫ ꯍꯣꯏ, ꯐꯔꯦ, ꯐꯔꯦ꯫ ꯃꯃꯥ, ꯃꯣꯏꯕꯥ꯫ ꯀꯅꯥ ꯀꯅꯥꯅꯣ ꯃꯈꯣꯏ ꯑꯁꯤꯅ? ꯃꯣꯏꯕꯥ꯫ ꯇꯥꯏꯕꯨꯡꯉꯣ, ꯏꯅꯝꯃ, ꯑꯩꯈꯣꯏ ꯈꯨꯔꯨꯝꯖꯔꯤ꯫ ꯅꯃꯥ ꯅꯆꯥꯗꯤ ꯏꯊꯥ ꯊꯥꯖꯗꯅ ꯂꯦꯡꯂꯛꯄꯕꯨ ꯀꯔꯤ ꯂꯩꯔꯒꯦ? ꯅꯌꯥ ꯅꯨꯄꯥꯗꯨ ꯃꯈꯣꯡꯗ ꯄꯨꯟꯕ ꯌꯣꯠꯂꯤꯡ ꯅꯥꯟꯊꯣꯛꯇꯨꯅ ꯂꯩꯔꯝꯗ꯭ꯔꯦ ꯍꯥꯏꯅ ꯊꯤꯕ ꯂꯥꯛꯂꯤꯕ꯭ꯔꯣ? ꯏꯁ, ꯏꯃꯧꯗꯤ ꯃꯀꯨꯒꯤ ꯃꯃꯥꯡꯗ ꯃꯀꯣꯛꯀ ꯈꯨꯝꯂꯗꯅ ꯍꯧꯅ ꯂꯣꯟꯆꯠ ꯌꯥꯝꯅ ꯈꯪꯂꯝꯂꯦ꯫ ꯏꯉꯥ ꯏꯕꯦꯝꯃꯅ ꯌꯥꯝꯅ ꯇꯥꯛꯄꯤꯔ ꯃꯥꯜꯂꯦ꯫ ꯍꯣꯏ, ꯍꯨꯔꯥꯟꯕꯤꯗꯧꯅ ꯅꯀꯣꯛ ꯅꯔꯨꯒ ꯈꯨꯝꯂꯗꯅ ꯀꯔꯤ ꯂꯧꯅꯝ ꯅꯝꯊꯥꯛ ꯇꯧꯕ ꯂꯥꯛꯂꯤꯕꯅꯣ, ꯍꯥ? ꯇꯥꯃꯣ꯫ ꯅꯃꯥ ꯅꯆꯥ ꯑꯅꯤꯃꯛꯅꯦ, ꯅꯁꯛ ꯑꯗꯨ ꯌꯦꯡꯒꯦ꯫ ꯆꯠꯈ꯭ꯔꯣ, ꯆꯠꯂꯣ! ꯍꯩ, ꯉꯥꯏꯈꯣ, ꯉꯥꯏꯈꯣ, ꯅꯤꯡꯍꯟꯕ꯫ ꯅꯪ ꯑꯃꯨꯛꯇ ꯇꯞꯊꯈꯣꯅꯦ꯫ ꯈꯨꯔꯥꯇꯣꯟ꯫ ꯏꯀꯨ ꯏꯅꯦꯝꯒꯤ ꯃꯐꯝꯗ ꯅꯃꯧꯅ ꯌꯥꯝꯅ ꯂꯥꯟꯈ꯭ꯔꯦ꯫ ꯑꯩꯕꯨ ꯑꯃꯨꯛꯇ ꯉꯥꯛꯄꯤꯌꯣ꯫ ꯇꯥꯏꯕꯨꯡꯉꯣ, ꯏꯅꯝꯃ, ꯂꯩꯀꯥꯏꯒꯤ ꯃꯩꯔꯥ ꯄꯥꯏꯕꯤ ꯏꯃꯥ ꯏꯕꯦꯟꯁꯤꯡ ꯑꯃꯗꯤ ꯀ꯭ꯂꯕꯀꯤ ꯅꯍꯥꯔꯣꯜꯁꯤꯡꯅ ꯋꯥꯔꯛ ꯋꯥꯇꯦꯝꯕꯗ ꯏꯆꯥ ꯅꯨꯄꯤꯁꯦ ꯃꯔꯨ ꯀꯣꯛꯊꯣꯛꯄꯤꯈ꯭ꯔꯦ꯫ ꯂꯩꯀꯥꯏꯗꯒꯤꯁꯨ ꯏꯃꯥ ꯏꯆꯥꯕꯨ ꯂꯩꯕ ꯌꯥꯔꯔꯣꯏ ꯍꯥꯏꯗꯅ ꯇꯥꯟꯊꯣꯛꯄꯤꯔꯦ꯫ ꯃꯤꯌꯥꯝꯒꯤ ꯏꯍꯧꯗ ꯌꯨꯝꯁꯨ ꯇꯨꯝꯅ ꯃꯩ ꯊꯥꯗꯣꯛꯄꯤꯈ꯭ꯔꯦ꯫ ꯐꯖꯩ, ꯐꯖꯩ꯫ ꯂꯥꯏꯒꯤ ꯋꯥꯌꯦꯜ, ꯂꯥꯏꯒꯤ ꯆꯩꯔꯥꯛ꯫ ꯅꯈꯣꯏꯅ ꯅꯁꯥꯒꯤ ꯅꯨꯡꯉꯥꯏꯅꯕꯇ ꯈꯟꯗꯨꯅ ꯁꯦꯟꯒꯤ ꯃꯌꯥꯏ ꯀꯥꯗꯨꯅꯅꯦ, ꯇꯨꯡꯒꯤ ꯌꯨꯝꯕꯤꯔꯦꯟ ꯑꯣꯏꯔꯛꯀꯗꯕ ꯅꯍꯥ ꯀꯌꯥꯕꯨ ꯅꯤꯁꯥꯒꯤ ꯏꯔꯣꯟꯅꯨꯡꯗ ꯂꯨꯞꯍꯟꯅꯕ ꯍꯣꯠꯅꯔꯨꯕꯒꯤ ꯅꯔꯥꯟꯒꯤ ꯃꯍꯩ ꯅꯈꯣꯏꯅ ꯐꯪꯖꯕꯅꯤ꯫ ꯑꯩꯕꯨꯁꯨ ꯅꯈꯣꯏꯒꯤ ꯐꯠꯇ꯭ꯔꯕ ꯂꯝꯕꯤꯗꯨꯗ ꯄꯥꯈꯣꯜꯂꯣꯏ ꯑꯣꯏꯌꯨ ꯌꯥꯗꯕꯒꯤ ꯇꯥꯊꯤ ꯇꯥꯑꯣꯏꯅ ꯇꯧꯈꯤꯕꯅꯤ꯫ ꯑꯩꯒꯤ ꯄꯨꯟꯁꯤꯕꯨꯁꯨ ꯅꯈꯣꯏꯅ ꯂꯩꯈꯥ ꯇꯥꯍꯟꯈꯤꯕꯅꯤ꯫ ꯏꯃꯥ, ꯕꯕꯥ, ꯃꯈꯣꯏꯒꯤ ꯆꯪꯖꯐꯝ ꯄꯤꯕꯤꯒꯅꯨ, ꯏꯃꯥ꯫ ꯏꯃꯥ ꯏꯆꯥꯒꯤ ꯆꯪꯖꯐꯝ ꯀꯅꯥꯁꯨ ꯂꯩꯖꯗꯦ꯫ ꯇꯥꯏꯕꯨꯡꯉꯣ ꯑꯃꯗꯤ ꯏꯅꯝꯃꯒꯤ ꯃꯐꯝꯗ ꯑꯩꯈꯣꯏꯅ ꯁꯣꯏꯈꯤ ꯂꯥꯟꯈꯤꯕ ꯄꯨꯝꯅꯃꯛ ꯉꯥꯛꯄꯤꯗꯨꯅ ꯆꯪꯖꯐꯝ ꯄꯤꯕꯤꯌꯨ ꯍꯥꯏꯖꯔꯤ꯫ ꯃꯇꯨꯡꯗ ꯑꯔꯥꯟꯕ ꯋꯥꯈꯜ ꯑꯃꯗꯤ ꯐꯠꯇꯕ ꯊꯕꯛ ꯑꯃꯨꯛ ꯍꯟꯅ ꯇꯧꯖꯔꯔꯣꯏ꯫ ꯕꯕꯥ, ꯏꯃꯥ, ꯃꯈꯣꯏꯒꯤ ꯌꯣꯡꯇꯥꯠꯇ ꯄꯪꯊꯕꯤꯒꯅꯨ, ꯏꯃꯥ꯫ ꯉꯥꯏꯈꯣ, ꯉꯥꯏꯈꯣ, ꯏꯃꯥꯒꯤ ꯏꯕꯨꯡꯉꯣ꯫ ꯏꯃꯥ꯫ ꯅꯪ ꯑꯃꯨꯛꯇ ꯇꯞꯊꯈꯣ꯫ ꯏꯃꯥ ꯋꯥ ꯍꯥꯏꯒꯦ꯫ ꯀꯅꯥꯒꯨꯝꯕ ꯑꯃꯅ ꯁꯣꯏꯈ꯭ꯔꯦ, ꯂꯥꯟꯈ꯭ꯔꯦ, ꯉꯥꯛꯄꯤꯌꯨ ꯍꯥꯏꯗꯨꯅ ꯆꯪꯖꯐꯝ ꯅꯤꯔꯛꯂꯕꯗꯤ, ꯉꯥꯛꯄꯤꯗꯨꯅ ꯆꯪꯖꯐꯝ ꯄꯤꯕ ꯍꯥꯏꯕꯁꯦ ꯃꯩꯇꯩ ꯑꯩꯈꯣꯏꯒꯤ ꯏꯄꯥ ꯏꯄꯨ ꯍꯥꯛꯇꯛꯇꯒꯤ ꯆꯠꯅꯔꯛꯂꯕ ꯂꯣꯟꯆꯠꯅꯤ꯫ ꯏꯃꯥ꯫ ꯑꯗꯨꯕꯨ ꯏꯕꯨꯡꯉꯣ, ꯅꯄꯥꯒꯤ ꯋꯥꯁꯨ ꯇꯥꯈꯤꯁꯤ꯫ ꯍꯥꯏꯅꯤꯡꯕꯗꯤ ꯀꯣꯡꯒꯥꯏꯅꯤ꯫ ꯍꯥꯏꯒꯗꯕ ꯈꯔꯁꯤꯁꯨ ꯇꯥꯕꯤꯅꯕ ꯂꯩꯕꯨ ꯂꯩꯒꯗ꯭ꯔꯥ ꯈꯪꯗ꯭ꯔꯦꯗ, ꯃꯃꯥ꯫ ꯃꯣꯏꯕꯥ꯫ ꯌꯦꯡꯉꯣꯏ, ꯑꯩꯒꯤ ꯋꯥꯗꯤ ꯌꯨꯝ ꯌꯨꯝꯒꯤ ꯃꯄꯥ ꯃꯃꯥ ꯑꯃꯗꯤ ꯃꯊꯛ ꯊꯣꯡꯕ ꯑꯍꯜ ꯂꯃꯟꯁꯤꯡꯒꯤ ꯂꯤꯆꯠ ꯁꯥꯖꯠ, ꯋꯥꯉꯥꯡ ꯁꯉꯥꯡ, ꯆꯥꯆꯥ ꯌꯨꯊꯛ ꯑꯗꯣ ꯃꯈꯥ ꯊꯥꯕ ꯃꯆꯥ ꯃꯁꯨꯁꯤꯡꯅ ꯃꯇꯧ ꯇꯝꯕ ꯍꯥꯏꯕꯁꯤ ꯃꯍꯧꯁꯥꯅꯤꯗꯣ꯫ ꯃꯣꯏꯕꯥ꯫ ꯃꯄꯥ ꯃꯃꯥꯅ ꯑꯉꯥꯡ ꯑꯗꯨꯒꯤ ꯑꯍꯥꯟꯕ ꯑꯣꯖꯥꯅꯤ, ꯑꯗꯨꯒ ꯌꯨꯝꯅꯅꯦ ꯑꯍꯥꯟꯕ ꯁꯤꯟꯗꯝ ꯁꯪꯅꯤ ꯍꯥꯏꯅꯔꯤꯕꯅꯤ꯫ ꯑꯗꯨꯅ ꯃꯃꯥ ꯃꯄꯥ ꯑꯍꯜ ꯂꯃꯟꯁꯤꯡ ꯋꯥꯈꯜ ꯇꯥꯕ ꯌꯥꯝꯅ ꯃꯊꯧ ꯇꯥꯏ꯫ ꯑꯗꯨꯒꯤ ꯃꯊꯛꯇ ꯂꯣꯏꯅ ꯇꯤꯟꯅꯕ ꯃꯔꯨꯞ ꯃꯄꯥꯡ ꯍꯥꯏꯕꯁꯤꯁꯨ ꯌꯥꯝꯅ ꯃꯔꯨ ꯑꯣꯏꯈ꯭ꯔꯦ꯫ ꯌꯦꯡꯉꯣ, ꯌꯦꯡꯉꯣꯏ, ꯌꯣꯠꯅꯅꯦ ꯑꯀꯪꯕ ꯎꯒ ꯇꯤꯟꯅꯔꯨꯕꯗꯒꯤ ꯏꯁꯤꯡꯗ ꯇꯥꯎꯏ꯫ ꯇꯤꯟꯅ ꯂꯩꯔꯥꯡꯒꯤ ꯂꯩꯀꯥꯅꯨꯡꯗ ꯂꯩꯔꯨꯕꯗꯒꯤ ꯂꯥꯏꯒꯤ ꯈꯨꯌꯥ ꯐꯪꯖꯩ ꯍꯥꯏꯅꯔꯤꯕꯅꯤꯗꯣ꯫ ꯃꯣꯏꯕꯥ꯫ ꯑꯗꯨꯅꯅꯦ, ꯃꯔꯨꯞ ꯃꯁꯛ ꯈꯪꯅ ꯂꯣꯏꯅꯒꯗꯕꯅꯤ꯫ ꯐꯠꯇꯕ ꯊꯕꯛ ꯑꯗꯨꯗꯤ ꯃꯅꯥꯛ ꯐꯥꯎꯕ ꯅꯛꯂꯣꯏꯗꯕꯅꯤ꯫ ꯑꯗꯨꯒ ꯌꯦꯡꯉꯣꯏ, ꯈꯨꯟꯅꯥꯏ ꯑꯁꯤꯗ ꯍꯤꯡꯃꯤꯟꯅꯔꯤꯕ ꯇꯣꯉꯥꯟ ꯇꯣꯉꯥꯟꯕ ꯀꯥꯡꯂꯨꯞ ꯐꯨꯔꯨꯞꯁꯤꯡ ꯑꯁꯤꯅꯅꯦ, ꯃꯥꯒꯤ ꯃꯥꯒꯤ ꯂꯩꯖꯔꯤꯕ ꯏꯄꯥ ꯏꯄꯨ ꯍꯥꯛꯇꯛꯇꯒꯤ ꯆꯠꯅꯔꯛꯂꯛꯄ ꯅꯥꯠ ꯑꯃꯗꯤ ꯂꯥꯏꯅꯤꯡ ꯂꯥꯏꯁꯣꯟ ꯄꯨꯝꯅꯃꯛꯄꯨ ꯆꯦꯛꯁꯤꯟꯅ ꯉꯥꯛꯅ ꯆꯠꯅꯕꯒ ꯂꯣꯏꯅꯅ ꯑꯃꯅ ꯑꯃꯒꯤ ꯅꯥꯠꯁꯤꯡꯕꯨ ꯏꯀꯥꯏ ꯈꯨꯝꯅꯅ ꯆꯠꯅꯔꯕꯗꯤ, ꯑꯩ ꯑꯩꯒꯤ ꯏꯃꯨꯡ ꯃꯅꯨꯡꯗ ꯅꯠꯇꯅ ꯂꯩꯄꯥꯛ ꯃꯌꯥꯝꯒꯤ ꯇꯨꯡ ꯀꯣꯏꯅ ꯅꯨꯡꯁꯤ ꯆꯥꯟꯅꯅ ꯄꯨꯟꯅ ꯍꯤꯡꯃꯤꯟꯅꯕ ꯏꯪ ꯇꯞꯄ ꯆꯥꯎꯈꯠꯄ ꯂꯩꯄꯥꯛ ꯍꯥꯏꯕꯗꯣ ꯑꯣꯏꯒꯗꯧꯔꯤꯕꯅꯤꯅꯦꯍꯦ꯫ ꯃꯣꯏꯕꯥ꯫ ꯈꯪꯗ꯭ꯔꯦ ꯃꯃꯥ, ꯑꯩ ꯀꯔꯤ ꯍꯥꯏꯒꯗꯕꯅꯣ? ꯃꯁꯤ ꯑꯣꯏꯔꯦ ꯏꯆꯥ ꯐꯠꯇꯕ ꯄꯣꯛꯂꯨꯕꯒꯤ ꯅꯨꯡꯉꯥꯏꯕ ꯍꯥꯏꯕꯗꯣ ꯃꯃꯥ꯫ ꯃꯣꯏꯕꯥ, ꯃꯁꯤ ꯇꯥꯔꯦ ꯆꯥꯁꯤ ꯃꯔꯨ, ꯍꯨꯟꯗꯣꯛꯁꯤ ꯃꯇꯣꯡ ꯍꯥꯏꯕꯗꯣ꯫ ꯍꯧꯖꯤꯛ ꯇꯥꯕꯤꯈ꯭ꯔꯦ ꯔꯦꯗꯤꯑꯣ ꯂꯤꯂꯥ ꯆꯥꯁꯤ ꯃꯔꯨ ꯍꯨꯟꯗꯣꯛꯁꯤ ꯃꯇꯣꯡ꯫ ꯂꯤꯂꯥ ꯑꯁꯤꯗ ꯁꯛꯇꯝ ꯂꯥꯡꯈꯤꯕꯁꯤꯡ: ꯊꯦꯕꯒꯤ ꯈꯣꯟꯖꯦꯜꯗ ꯄꯦꯕꯝ ꯕꯤꯔꯀꯨꯃꯥꯔ, ꯌꯥꯏꯃꯒꯤ ꯁꯛꯇꯝꯗ T.H. ꯏꯕꯣꯆꯧꯕ, ꯅꯤꯡꯍꯟꯕꯒꯤ ꯈꯣꯟꯖꯦꯜꯗ ꯁꯣꯔꯣꯛꯈꯥꯏꯕꯝ ꯑꯅꯟ, ꯇꯦꯅꯣꯏꯒꯤ ꯈꯣꯟꯖꯦꯜꯗ ꯐꯩꯔꯣꯏꯖꯝ ꯗꯥꯐꯤꯅꯤ, ꯄꯥꯐꯣꯔꯒꯤ ꯈꯣꯟꯖꯦꯜꯗ ꯃꯉꯥꯂꯩꯃ ꯍꯤꯖꯝ ꯑꯃꯗꯤ ꯉꯔꯥꯛꯄꯤꯒꯤ ꯁꯛꯇꯝꯗ ꯂꯛꯀꯤ ꯆꯅꯨ ꯄꯦꯕꯝ꯫ ꯂꯤꯂꯥ ꯑꯁꯤ ꯗ ꯄꯣꯜꯁ꯭ꯇꯥꯔ ꯊꯤꯌꯦꯇꯔ, ꯀ꯭ꯋꯥꯀꯩꯊꯦꯜ ꯃꯌꯥꯏ ꯀꯣꯏꯕꯤꯒꯤ ꯑꯥꯔꯇꯤꯁꯁꯤꯡꯅ ꯁꯥꯟꯅꯕꯤꯕ ꯔꯦꯗꯤꯑꯣ ꯂꯤꯂꯥꯅꯤ꯫ ꯂꯤꯂꯥ ꯏꯕ ꯂꯩꯔꯥꯡꯇꯣꯟ ꯅꯣꯡꯃꯥꯏꯈꯣꯡ꯫ ꯂꯤꯂꯥ ꯑꯁꯤꯕꯨ ꯇꯥꯛꯄꯤ ꯇꯝꯕꯤꯔꯤꯕ ꯄꯦꯕꯝ ꯕꯤꯔꯀꯨꯃꯥꯔ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯔꯦꯗꯤꯑꯣ ꯂꯤꯂꯥꯅꯤ꯫ ꯇꯥꯕꯤꯔꯁꯤ ꯔꯦꯗꯤꯑꯣ ꯂꯤꯂꯥ ꯆꯥꯁꯤ ꯃꯔꯨ ꯍꯨꯟꯗꯣꯛꯁꯤ ꯃꯇꯣꯡ꯫ ꯃꯈꯥ ꯇꯥꯕ ꯅꯨꯡꯉꯥꯏꯔꯕ ꯂꯤꯂꯥꯁꯤꯡꯒꯤꯗꯃꯛ ꯇꯥꯕꯤꯔꯤꯕ ꯑꯗꯣꯝꯅ ꯆꯦꯅꯦꯜ ꯑꯁꯤꯕꯨ ꯁꯕꯁꯀ꯭ꯔꯥꯏꯕ ꯑꯃꯗꯤ ꯁꯦꯌꯔ ꯇꯧꯕꯤꯌꯨ꯫ ꯈꯨꯗꯤꯡꯃꯛꯄꯨ ꯊꯥꯒꯠꯆꯔꯤ꯫